ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯨꯡꯁꯤꯇꯣꯝꯕꯤ ꯃꯈꯨꯠ ꯑꯗꯨ ꯌꯦꯡꯒꯣꯟ ꯃꯅꯨꯡ ꯑꯗꯨꯗ ꯊꯤꯡꯖꯤꯟꯗꯨꯅ ꯃꯥꯒꯤ ꯌꯦꯟꯕꯤꯁꯤꯡ ꯑꯗꯨ ꯌꯦꯔꯨꯝ ꯀꯣꯛꯄ꯭ꯔꯥ ꯍꯥꯏꯅ ꯃꯈꯨꯠ ꯑꯗꯨꯅ ꯀꯣꯏꯃꯥ ꯃꯥꯗꯨꯅ ꯌꯦꯡꯏ꯫ ꯀꯣꯛꯇꯤ ꯀꯣꯛꯑꯝꯃꯦꯍꯦ꯫ ꯑꯩꯗꯤ ꯉꯔꯥꯡ ꯃꯕꯨꯛ ꯊꯟꯅ ꯃꯆꯤꯟꯖꯥꯛ ꯄꯤꯖꯍꯧꯗꯕꯗꯨꯗ ꯃꯔꯨꯝ ꯀꯣꯛꯑꯝꯃꯣꯏꯗ꯭ꯔꯅ ꯈꯜꯂꯨꯔꯦ ꯍꯥꯏꯅ ꯌꯦꯔꯨꯝꯁꯤꯡ ꯑꯗꯨꯕꯨ ꯑꯃꯃꯝꯇ ꯂꯧꯊꯣꯛꯂꯒ ꯊꯨꯝꯃꯣꯛ ꯑꯗꯨꯗ ꯍꯥꯞꯆꯤꯜꯂꯤ꯫ ꯁꯤꯒꯤ ꯌꯦꯔꯨꯝ ꯑꯍꯨꯝꯁꯤꯒ ꯊꯥꯔꯗꯤ ꯄꯨꯟꯅ ꯌꯦꯔꯨꯝ ꯃꯁꯤꯡ 20ꯗꯤ ꯁꯨꯔ ꯃꯥꯜꯂꯦ꯫ ꯑꯗꯨꯗꯤ ꯇꯥ ꯌꯥꯝꯕꯒꯤ ꯄꯤꯔꯨꯕ ꯌꯥꯔꯅꯤ꯫ ꯑꯗꯨ ꯉꯥꯏꯔꯦ ꯍꯥꯏꯅ ꯅꯨꯡꯁꯤꯇꯣꯝꯕꯤ ꯌꯦꯟꯕꯤꯁꯤꯡ ꯑꯗꯨꯗ ꯑꯃꯨꯛ ꯑꯣꯟꯁꯤꯟꯗꯨꯅ, "ꯑꯃꯨꯕꯤ, ꯑꯉꯥꯡꯕꯤ, ꯑꯔꯥꯡꯕꯤ, ꯅꯣꯏ ꯑꯍꯨꯝ ꯅꯨꯡꯇꯤꯒꯤ ꯆꯥꯡ ꯅꯥꯏꯅ ꯌꯦꯔꯨꯝ ꯑꯗꯨꯝ ꯀꯣꯛꯎꯀꯣ꯫ ꯅꯣꯏꯅ ꯌꯦꯔꯨꯝ ꯀꯣꯛꯄ ꯂꯦꯞꯄꯗꯤ ꯑꯩꯒꯤ ꯇꯥ ꯌꯥꯝꯕꯗꯣ ꯌꯦꯔꯨꯝ ꯆꯥꯕ ꯐꯪꯂꯣꯏꯗꯣꯏꯅꯤ꯫ ꯑꯗꯨꯅ ꯅꯣꯏ ꯑꯍꯨꯝ ꯌꯦꯔꯨꯝ ꯀꯣꯛꯄ ꯂꯦꯞꯄ ꯌꯥꯗꯦ꯫ ꯅꯣꯏ ꯑꯍꯨꯝꯒꯤ ꯑꯍꯥꯎ ꯑꯍꯥꯎꯕ ꯅꯆꯤꯟꯖꯥꯛꯀ ꯑꯩꯅ ꯊꯥꯕꯤꯗꯣꯏꯅꯤ꯫ ꯑꯗꯨꯅ ꯑꯩꯅ ꯍꯥꯏꯕ ꯏꯜꯂꯨꯀꯣ" ꯍꯥꯏꯅ ꯅꯨꯡꯁꯤꯇꯣꯝꯕꯤ ꯃꯥꯒꯤ ꯌꯦꯟꯕꯤꯁꯤꯡ ꯑꯗꯨ ꯃꯤꯔꯣꯜ ꯈꯪꯕꯒꯨꯝꯅ ꯋꯥ ꯀꯌꯥ ꯍꯥꯏꯔꯤ꯫ ꯃꯇꯧꯗꯨꯗ ꯃꯄꯥ ꯁꯥꯖꯧꯅ, "ꯍꯩꯃꯥ, ꯏꯄꯥꯒꯤ ꯅꯨꯡꯁꯤ, ꯀꯔꯤꯅꯣ ꯏꯆꯥꯅ ꯌꯦꯟꯁꯤꯡꯗꯨꯗ ꯍꯥꯏꯔꯤꯕꯗꯨꯕꯣ?" "ꯅꯨꯡꯇꯤꯒꯤ ꯆꯥꯡ ꯅꯥꯏꯅ ꯃꯔꯨꯝ ꯀꯣꯛꯑꯣꯅ ꯁꯨꯝ ꯍꯥꯏꯔꯝꯕꯅꯤꯗ ꯄꯥꯕ꯫" "ꯑꯦ, ꯑꯗꯨꯗꯤ ꯏꯆꯥꯅ ꯅꯨꯡꯇꯤꯒꯤ ꯆꯥꯡ ꯅꯥꯏꯅ ꯌꯦꯔꯨꯝ ꯀꯣꯛꯑꯣꯅ ꯍꯥꯏꯕꯗꯨꯗ ꯅꯪꯒꯤ ꯌꯦꯟꯕꯤꯁꯤꯡꯗꯨꯅꯗꯤ ꯀꯔꯤ ꯍꯥꯏꯔꯛꯏ? ꯍꯣꯏ ꯀꯥꯏꯅ ꯍꯥꯏꯔꯛꯄ꯭ꯔꯣ?" "ꯍꯥꯏꯔꯛꯇꯦꯗ ꯀꯩꯝꯇ, ꯈꯨꯝꯃꯛꯇꯦ꯫ ꯃꯣꯏꯒꯤ ꯊꯣꯛꯄ ꯑꯗꯨꯝ ꯃꯆꯤꯟꯖꯥꯛ ꯆꯥꯔꯒ ꯂꯩ꯫" "ꯑꯗꯣ ꯅꯪꯒꯤ ꯌꯦꯔꯨꯝꯁꯤꯡꯗꯨ ꯏꯄꯥ ꯃꯤꯉꯣꯟꯗ ꯌꯣꯟꯊꯣꯛꯄꯤꯔꯨꯔꯒꯦ꯫ ꯑꯋꯥꯡꯒꯤ ꯅꯪ ꯅꯅꯦ ꯁꯥꯈꯤꯅ ꯃꯁꯨ ꯅꯨꯄꯥ ꯄꯤꯖꯅꯕ ꯌꯦꯔꯨꯝ ꯈꯤꯇ ꯂꯩꯒꯦꯅ ꯍꯥꯏꯔꯛꯄꯅꯤ꯫" "ꯑꯁ, ꯌꯥꯔꯣꯏ꯫ ꯃꯤ ꯑꯩꯒꯤ ꯌꯦꯔꯨꯝꯁꯤꯗꯤ ꯌꯣꯟꯅꯕ ꯌꯦꯔꯨꯝ ꯅꯠꯇꯦ꯫ ꯀꯅꯥꯗꯒꯤꯅꯣ ꯂꯩꯌꯨ ꯍꯥꯏꯌꯣ꯫ ꯃꯤ ꯁꯤꯗꯤ ꯇꯥ ꯌꯥꯝꯕꯗ ꯄꯤꯅꯕ ꯌꯦꯔꯨꯝꯅꯤ꯫" "ꯇꯥ ꯌꯥꯝꯕ ꯍꯥꯏꯗꯤ ꯀꯅꯥꯅꯣ? ꯀꯤꯌꯥꯝꯕꯕꯨꯔꯣ?" ꯅꯨꯡꯁꯤꯇꯣꯝꯕꯤ ꯏꯀꯥꯏꯅ, "ꯍꯣꯏ, ꯃꯥꯅꯤ ꯄꯥꯕ꯫" "ꯍꯣ, ꯄꯤꯌꯨ, ꯄꯤꯌꯨ, ꯄꯤꯌꯨ꯫ ꯀꯩꯁꯨ ꯀꯥꯏꯗꯦ꯫ ꯑꯗꯣ ꯏꯆꯥꯅ ꯍꯦꯛ ꯇꯧꯕꯒ ꯌꯨꯝꯗ ꯂꯩꯕ ꯄꯣꯠ ꯃꯈꯩ ꯀꯤꯌꯥꯝꯕꯗ ꯄꯤꯗꯣꯏꯗ ꯇꯧꯔꯒ ꯂꯩꯔꯤꯕꯁꯤꯕꯨ, ꯅꯠꯇꯦ, ꯏꯆꯥꯒꯤꯁꯤꯕꯨ ꯀꯤꯌꯥꯝꯕꯕꯨ ꯄꯥꯝꯃꯤꯔꯥꯏꯕ?" ꯑꯁ, ꯑꯩꯈꯣꯏ ꯄꯥꯕꯁꯤꯗꯤ ꯑꯁꯤꯕꯨ ꯋꯥꯅꯤꯅ꯫ ꯍꯥꯏꯌꯨꯅꯦ, ꯍꯥꯏꯌꯨꯅꯦ, ꯏꯄꯥꯗ ꯀꯣꯏꯒꯅꯨ꯫ ꯑꯗꯨ ꯍꯥꯏꯕꯕꯨ ꯀꯩꯗꯧꯒꯦ? ꯏꯆꯥꯅ ꯄꯥꯝꯖꯩ ꯅꯨꯡꯁꯤꯖꯩ ꯍꯥꯏꯔꯗꯤ ꯀꯤꯌꯥꯝꯕꯗꯣ ꯏꯄꯥꯅ ꯏꯆꯥꯒꯤ ꯍꯥꯏꯅꯕꯤꯗꯣꯏꯅꯤ꯫ ꯑꯐꯕ ꯃꯤꯗꯤ ꯏꯄꯥꯅꯁꯨ ꯏꯃꯥꯛ ꯅꯨꯄꯥ ꯑꯣꯏꯕ ꯄꯥꯝꯃꯤ꯫ ꯑꯗꯨꯅ ꯃꯤꯅ ꯍꯥꯟꯈꯤꯗ꯭ꯔꯤꯉꯩ ꯋꯥꯃꯥꯡ ꯌꯥꯜꯍꯧꯒꯗꯧꯔꯤꯕꯅꯤꯅꯦ꯫ ꯑꯁ ꯄꯥꯕ, ꯅꯪꯁꯤꯗꯤ ꯀꯔꯟ ꯌꯥꯝ ꯉꯥꯡꯉꯤ꯫ ꯃꯤ ꯑꯩ ꯏꯀꯥꯏ ꯈꯪꯉꯕ? ꯍꯦꯔꯥ, ꯑꯗꯨꯒꯤꯕꯨ ꯀꯩꯗꯧꯕꯒꯤ ꯏꯀꯥꯏꯗꯣꯏꯅꯣ? ꯏꯆꯥꯅꯕꯨ ꯄꯥꯝꯖꯩ ꯅꯨꯡꯁꯤꯖꯩ ꯍꯥꯏꯔꯗꯤ ꯅꯝꯗꯅ ꯍꯦꯛꯇ ꯐꯥꯔꯗꯧꯕꯅꯤꯅꯦ꯫ ꯑꯁ, ꯑꯩꯈꯣꯏ ꯄꯥꯕꯁꯤꯗꯤ ꯃꯤꯅ ꯏꯀꯥꯏ ꯍꯥꯏꯔꯒ ꯁꯨꯝ ꯃꯈꯥ ꯇꯥꯔꯒ ꯂꯩ꯫ ꯑꯩ ꯆꯠꯂꯦ꯫ ꯄꯥꯕ, ꯅꯪ ꯅꯪꯒꯤ ꯊꯣꯛꯄ ꯉꯥꯡꯉꯒ ꯂꯩꯍꯧꯔꯣ꯫ ꯍꯩ, ꯉꯥꯏꯈꯣꯅꯦ, ꯉꯔꯥꯡ ꯏꯄꯥꯅ ꯂꯩꯔꯛꯄ ꯉꯥ ꯑꯌꯥꯏꯕꯒꯗꯨ ꯈꯔ ꯄꯨꯕꯤꯈꯣꯅꯦ ꯅꯪ꯫ ꯍꯣ, ꯉꯔꯥꯡꯅ ꯄꯤꯖꯔꯨꯔꯕꯗꯣ꯫ ꯑꯩꯒꯤ ꯏꯆꯥ ꯅꯨꯄꯤꯁꯤ ꯌꯥꯏꯀꯣ, ꯌꯥꯏ꯫ ꯃꯄꯥ ꯑꯩꯒꯤ ꯏꯆꯥꯅꯤ ꯍꯥꯏꯕꯗ ꯅꯣꯞꯇꯦ꯫ ꯅꯨꯄꯥ ꯈꯟꯕꯒ ꯌꯥꯝ ꯍꯩ꯫ ꯈꯨꯜ ꯂꯩꯀꯥꯏꯁꯤꯗ ꯃꯔꯝ ꯈ꯭ꯋꯥꯏꯗꯒꯤ ꯃꯣꯛꯄ, ꯃꯁꯛ ꯈ꯭ꯋꯥꯏꯗꯒꯤ ꯐꯖꯕ, ꯑꯗꯨꯒꯤꯁꯨ ꯃꯊꯛꯇ ꯅꯤꯁꯥ ꯄꯁꯥꯁꯨ ꯀꯔꯤꯝꯇ ꯆꯥꯗꯕ ꯀꯤꯌꯥꯝꯕꯒ ꯈꯜꯂꯗꯅ꯫ ꯌꯥꯏ, ꯌꯥꯏ, ꯃꯄꯥ ꯑꯩꯒꯤ ꯏꯆꯥꯁꯤ ꯌꯥꯏ ꯍꯥꯏꯔꯤꯕꯁꯤ꯫ ꯍꯥꯏꯅ ꯁꯥꯖꯧ ꯅꯣꯡꯗꯣꯜ ꯊꯛꯇ ꯑꯃꯨꯛ ꯌꯦꯡꯈꯠꯂꯛꯇꯨꯅ, "ꯑꯣ ꯃꯃꯥ ꯁꯤꯒꯟꯕꯤ, ꯅꯪꯗꯤ ꯉꯟꯇꯥ ꯅꯟꯊꯧ ꯏꯔꯩ ꯂꯩꯇꯈꯩ ꯁꯤꯗꯣꯛꯈꯤꯗꯅ ꯅꯆꯥꯅꯨꯄꯤꯒꯤ ꯅꯨꯡꯉꯥꯏꯕ ꯀꯨꯝꯍꯩꯁꯦ ꯌꯦꯡꯕ ꯐꯪꯖꯗ꯭ꯔꯦꯅꯦꯀꯣ꯫ ꯅꯪ ꯑꯩꯒꯤ ꯏꯆꯥꯁꯦ ꯂꯩꯁꯥꯕꯤ ꯍꯥꯏꯗꯣ ꯐꯥꯔꯦꯅꯦ ꯃꯃꯥ꯫ ꯅꯌꯥ ꯅꯨꯄꯥ ꯑꯐꯕ ꯃꯔꯝ ꯃꯣꯛꯄ ꯑꯃꯁꯨ ꯐꯪꯒꯗꯧꯔꯦ꯫ ꯅꯪꯁꯨ ꯑꯩꯈꯣꯏꯒ ꯄꯨꯟꯅ ꯂꯩꯖꯔꯝꯂꯕꯗꯤ ꯅꯆꯥꯒꯤ ꯀꯨꯝꯍꯩꯁꯦ ꯌꯦꯡꯕ ꯐꯪꯖꯔꯝꯒꯗꯕꯅꯤ꯫ ꯑꯗꯨꯕꯨ ꯅꯪꯗꯤ ꯉꯟꯇꯥꯅ ꯍꯦꯛ ꯁꯤꯗꯣꯛꯈ꯭ꯔꯦ꯫ ꯀꯔꯤꯅꯣ ꯑꯩꯅ ꯑꯃꯨꯛ ꯈꯪꯀꯞ ꯀꯞꯅꯤꯡꯂꯛꯏꯁꯤꯅ? ꯑꯩꯁꯤꯅꯅꯦ ꯀꯃꯥꯏꯅ ꯇꯧꯕꯅꯣ ꯈꯪꯗꯦ꯫ ꯑꯩꯒꯤ ꯅꯨꯄꯤ ꯁꯤꯒꯟꯕꯤꯁꯦ ꯍꯦꯛ ꯅꯤꯡꯁꯤꯡꯂꯨꯕꯒ ꯄꯤꯁꯤ ꯃꯊꯟꯇ ꯑꯣꯔꯣꯔꯣ ꯍꯦꯛꯇ ꯇꯥꯔꯛꯏ꯫ ꯑꯦ ꯄꯤ, ꯅꯪꯁꯨ ꯌꯥꯔꯦ ꯇꯥꯔꯛꯑꯅꯤ꯫ ꯑꯩꯅ ꯈꯔꯒ ꯀꯞꯆꯅꯤꯡꯕꯒ ꯅꯪꯅꯒ ꯃꯔꯣꯜ ꯑꯃ ꯇꯥꯖꯅꯤꯡꯕꯒ ꯑꯩꯕꯨ ꯍꯅꯨꯊꯪꯁꯤꯗ ꯃꯤꯅ ꯎꯈ꯭ꯔꯒ ꯅꯣꯛꯅꯕ ꯇꯥꯔꯦ꯫" ꯁꯣꯝꯗ ꯅꯨꯡꯁꯤꯇꯣꯝꯕꯤ ꯀꯤꯌꯥꯝꯕ ꯍꯣꯏꯗ ꯂꯥꯛꯇꯨꯅ, "ꯑꯕꯣꯛ, ꯇꯥꯌꯥꯝꯕ ꯊꯕꯛ ꯍꯜꯂꯛꯑꯕꯣ?" "ꯍꯜꯂꯛꯇ꯭ꯔꯤꯅꯦ, ꯅꯪ ꯇꯥꯌꯥꯝꯕꯗꯤ?" "ꯑꯁ, ꯑꯩꯅꯗꯤ ꯇꯥꯌꯥꯝꯕ ꯊꯕꯛ ꯍꯜꯂꯛꯑꯃꯅꯤꯅ ꯍꯔꯥꯎ ꯍꯔꯥꯎ ꯂꯥꯛꯆꯔꯒ ꯕꯤꯠꯀ ꯇꯦꯛꯏꯍꯦ꯫ ꯅꯍꯥꯟꯈꯩ ꯊꯕꯛ ꯍꯜꯂꯛꯄꯒꯤ ꯃꯇꯝꯗꯤ ꯍꯦꯜꯂꯤ, ꯑꯗꯨꯒ ꯍꯧꯖꯤꯛꯐꯥꯎ ꯊꯕꯛ ꯍꯜꯂꯛꯑꯝꯗ꯭ꯔꯤꯁꯤꯅ ꯀꯩꯗꯧꯔꯖꯥꯠꯅꯣ? ꯅꯠꯇ꯭ꯔꯒ ꯑꯩꯒꯤ ꯇꯥꯌꯥꯝꯕꯗꯨꯕꯨ ꯑꯩꯈꯣꯏ ꯈꯨꯜꯒꯤ ꯑꯈꯠꯄꯤ ꯂꯩꯁꯥꯕꯤꯁꯤꯡꯗꯨꯅꯒ ꯐꯥꯕꯤꯈ꯭ꯔꯖꯥꯠꯂꯥ? ꯑꯗꯨꯝꯅꯒ ꯇꯧꯔꯝꯃꯗꯤ ꯑꯩꯗꯤ ꯃꯥꯡꯖꯔꯦꯍꯦ꯫ ꯑꯁ, ꯑꯩ ꯁꯨꯝ ꯁꯨꯝ ꯄꯥꯈꯠꯂꯛꯑꯦꯕ ꯁꯤꯗꯤ꯫" "ꯍꯥꯏ, ꯏꯁꯨ ꯅꯨꯡꯁꯤꯌꯥ, ꯀꯔꯤꯅꯣꯅꯦ ꯏꯁꯨꯅ ꯅꯊꯟꯇ ꯃꯨꯔꯨꯝ ꯃꯨꯔꯨꯝ ꯁꯣꯜꯂꯤꯕꯗꯨꯕꯣ? ꯍꯥ? ꯀꯩꯁꯨꯝ ꯅꯠꯇꯦ ꯑꯕꯣꯛ꯫ ꯑꯗꯣ ꯑꯕꯣꯛ, ꯁꯦ, ꯑꯩꯅ ꯇꯥꯌꯥꯝꯕꯒꯤ ꯌꯦꯔꯨꯝ ꯄꯨꯔꯛꯄꯅꯦ, ꯂꯧꯁꯤꯜꯂꯣ꯫ ꯅꯪꯕꯨ ꯌꯦꯔꯨꯝ ꯑꯃꯨꯛ ꯊꯤꯜꯂꯛꯏꯔꯣ? ꯍꯥꯟꯅꯒꯤ ꯏꯁꯨꯅ ꯄꯤꯔꯛꯄ ꯌꯦꯔꯨꯝꯗꯨꯁꯨ ꯂꯩꯔꯤ꯫ ꯑꯃꯅꯤ ꯊꯅꯝꯃꯒ ꯏꯁꯨꯅ ꯆꯥꯅꯕ ꯄꯨꯖꯈꯣꯁꯦ꯫ ꯑꯩꯗꯤ ꯌꯦꯔꯨꯝꯒ ꯆꯥꯅꯤꯡꯗꯦꯗ ꯑꯕꯣꯛ꯫ ꯇꯥꯌꯥꯝꯕꯒꯤ ꯆꯥꯅꯕ ꯑꯗꯨꯝ ꯂꯧꯍꯧꯔꯣ꯫ ꯇꯥꯌꯥꯝꯕꯅ ꯆꯥꯔꯗꯤ ꯌꯥꯔꯦꯕ, ꯑꯩꯅ ꯆꯥꯕꯒ ꯆꯞ ꯃꯥꯟꯅꯔꯦ꯫ ꯏꯁꯨꯒꯤ ꯋꯥꯇꯥꯁꯤꯗꯤ, ꯅꯪ ꯇꯥꯌꯥꯝꯕꯁꯦ ꯌꯥꯝ ꯄꯤꯖꯅꯤꯡꯕ ꯃꯥꯜꯂꯤꯀꯣ꯫ ꯍꯣꯏ, ꯄꯤꯖꯅꯤꯡꯉꯦ꯫ ꯇꯥꯌꯥꯝꯕꯗꯤ ꯊꯕꯛ ꯑꯋꯥꯕ ꯁꯨꯕꯅꯤꯅ ꯃꯆꯤ ꯑꯣꯏꯕ ꯄꯣꯠ ꯄꯤꯖꯗ꯭ꯔꯗꯤ ꯃꯁꯥ ꯁꯣꯛꯀꯅꯤ꯫ ꯑꯗꯨꯅꯅꯤ ꯑꯩꯅ ꯇꯥꯌꯥꯝꯕꯒꯤ ꯌꯦꯔꯨꯝ ꯑꯗꯨꯝ ꯊꯤꯜꯂꯛꯏꯁꯦ ꯑꯕꯣꯛ꯫ ꯏꯁꯨꯕꯨ ꯅꯪꯒꯤ ꯇꯥꯌꯥꯝꯕꯁꯦ ꯀꯌꯥꯝ ꯅꯨꯡꯁꯤꯒꯦꯅꯦ? ꯑꯕꯣꯛꯇ ꯑꯃꯨꯛꯇ ꯍꯥꯏꯌꯨꯁꯦ, ꯅꯪꯒꯤ ꯇꯥꯌꯥꯝꯕꯁꯦ ꯀꯌꯥꯝ ꯅꯨꯡꯁꯤꯒꯦꯕ? ꯑꯗꯨꯕꯨꯔꯣ, ꯑꯩꯅ ꯇꯥꯌꯥꯝꯕ ꯑꯩ, ꯅꯨꯡꯁꯤ, ꯅꯪ ꯂꯥꯛꯏꯔꯣ? ꯀꯤꯌꯥꯝꯕꯅ ꯈꯪꯍꯧꯗꯅ ꯀꯧꯔꯛꯄꯗꯨꯗ ꯅꯨꯡꯁꯤ ꯍꯥꯏꯒꯦ ꯇꯧꯔꯝꯕ ꯋꯥꯗꯨ ꯃꯈꯥ ꯇꯥꯈꯤꯗ꯭ꯔꯦ꯫ ꯃꯤꯅ ꯍꯥꯏꯔꯤꯒꯁꯤ ꯈꯨꯝꯗꯦꯅꯦ, ꯃꯁꯤ ꯇꯣꯔꯣ ꯁꯛꯊꯤꯕꯤꯁꯦ꯫ ꯇꯥꯌꯥꯝꯕ, ꯑꯗꯨꯒꯤ ꯇꯣꯔꯣ ꯁꯛꯊꯤꯕꯤ ꯍꯥꯏꯕ ꯃꯤꯡꯗꯣ ꯑꯩꯅ ꯀꯧꯔꯛꯀꯅꯨ ꯍꯥꯏꯕ ꯅꯠꯇ꯭ꯔꯣ? ꯑꯦ, ꯇꯣꯔꯣ ꯁꯛꯊꯤꯕꯤ ꯀꯧꯕꯕꯨ ꯀꯩꯗꯧꯒꯦ? ꯄꯛꯆꯗ꯭ꯔꯣ ꯅꯪꯉꯣꯟꯗ ꯇꯣꯔꯣ ꯁꯛꯊꯤꯕꯤ ꯀꯧꯕꯁꯦ? ꯑꯗꯩꯗꯤ ꯑꯩ ꯁꯥꯎꯔꯛꯑꯅꯤ꯫ ꯑꯦ, ꯀꯩꯒꯤ ꯁꯥꯎꯗꯣꯏꯕ ꯅꯪꯗꯤ? ꯇꯣꯔꯣ ꯁꯛꯊꯤꯕꯤꯕꯨ ꯇꯣꯔꯣ ꯁꯛꯊꯤꯕꯤ ꯍꯥꯏꯕꯅꯤ꯫ ꯁꯤꯗꯕꯨ ꯀꯩꯗ ꯁꯥꯎꯅꯤꯡꯉꯥꯏ ꯂꯩꯒꯦ? ꯐꯥꯒꯤ ꯐꯥꯒꯤꯗꯒꯤ ꯑꯩ ꯁꯨꯝ ꯁꯨꯝ ꯁꯥꯎꯅꯤꯡꯉꯦ꯫ ꯑꯕꯣꯛ, ꯑꯩ ꯆꯠꯂꯒꯦ꯫ ꯍꯥꯏꯅ ꯐꯝꯂꯝꯕꯗꯒꯤ ꯐꯨꯛ ꯍꯧꯒꯠꯂꯤ꯫ ꯍꯩꯃꯥ, ꯉꯥꯏꯈꯣꯅꯦ, ꯐꯥꯒꯤ ꯇꯧꯕꯅꯦ꯫ ꯃꯁꯤꯗꯤꯕ, ꯑꯉꯥꯡꯁꯦ ꯅꯝꯗꯅ ꯍꯦꯛ ꯁꯥꯎꯍꯜꯂꯤ꯫ ꯀꯔꯤ ꯆꯥꯒꯦꯅ ꯆꯒꯠ ꯆꯒꯠ ꯂꯥꯎꯔꯤꯅꯣ ꯈꯪꯗꯦ꯫ ꯁꯨꯝ ꯅꯨꯡꯁꯤꯗꯅ ꯏꯆꯝ ꯆꯝꯅ ꯂꯛꯅꯕꯅꯦꯕ ꯑꯕꯣꯛ꯫ ꯅꯨꯡꯁꯤ, ꯅꯪꯁꯨ ꯁꯥꯎꯔꯅꯨꯁꯦ꯫ ꯏꯕꯨꯡꯅ ꯅꯨꯡꯁꯤꯗꯅ ꯁꯨꯝ ꯂꯛꯅꯕꯅꯦ꯫ ꯅꯨꯡꯁꯤꯇꯣꯝꯕꯤ, ꯀꯤꯌꯥꯝꯕꯅ ꯃꯥꯕꯨ ꯅꯨꯡꯁꯤꯗꯅ ꯂꯛꯅꯕꯅꯦ ꯍꯥꯏꯕ ꯋꯥꯍꯩꯗꯨꯗ ꯃꯕꯨꯛꯅꯤꯡ ꯍꯔꯥꯎꯖꯗꯨꯅ ꯆꯠꯂꯒꯦ ꯇꯧꯔꯝꯕꯗꯨ ꯑꯃꯨꯛ ꯍꯟꯖꯤꯜꯂꯒ ꯐꯝꯃꯤ꯫ ꯁꯥꯎꯔꯤꯕ ꯅꯪꯕꯨ? ꯁꯥꯎꯗ꯭ꯔꯦ꯫ ꯑꯗꯨꯅꯤꯗꯅ, ꯅꯕꯨꯡꯅ ꯅꯨꯡꯁꯤꯗꯅ ꯂꯛꯅꯔꯒ ꯅꯪ ꯁꯤ ꯁꯥꯎꯒꯟꯈꯤꯕꯁꯤꯅ ꯇꯣꯔꯣ ꯁꯛꯊꯤꯕꯤ ꯍꯥꯏꯁꯤꯅꯤ꯫ ꯇꯥꯌꯥꯝꯕ ꯅꯪ! ꯑꯩ ꯀꯩꯗꯧꯔꯕ? ꯌꯥꯝ ꯍꯧꯖꯅꯨꯍꯦ, ꯏ ꯀꯥꯔꯛꯇꯅ ꯃꯣꯔꯥꯁꯤꯅ ꯊꯣꯝꯃꯛꯑꯗꯤ ꯅꯇꯨ ꯊꯤꯕ ꯈꯪꯖꯔꯣꯏꯁꯅꯤ꯫ ꯍꯣꯏ, ꯀꯤꯖꯩꯍꯦ ꯑꯗꯨꯗꯤ꯫ ꯏꯁꯥꯒꯁꯦ ꯀꯤꯕꯅ ꯊꯛ ꯊꯛ ꯅꯤꯛꯏ ꯍꯥꯏ ꯋꯥꯅꯤ, ꯇꯣꯔꯣ ꯁꯛꯊꯤꯕꯤ ꯅꯪꯕꯨ꯫ ꯍꯩ, ꯌꯥꯔꯦ, ꯆꯒꯠꯅꯔꯅꯨ ꯆꯒꯠꯂꯥꯏ꯫ ꯃꯤ ꯑꯉꯥꯡꯁꯤꯅ ꯅꯪꯅ ꯊꯕꯛ ꯑꯋꯥꯕ ꯁꯨꯕꯗꯨꯗ ꯃꯆꯤ ꯑꯣꯏꯕ ꯄꯣꯠ ꯆꯥꯗ꯭ꯔꯕꯗꯤ ꯅꯁꯥ ꯁꯣꯛꯀꯅꯤ ꯍꯥꯏꯗꯅ ꯅꯪꯒꯤ ꯌꯦꯔꯨꯝꯒ ꯊꯤꯟꯕꯤꯔꯛꯇꯅ ꯇꯧꯔꯒ ꯅꯪꯅ ꯑꯉꯥꯡꯁꯤꯗ ꯆꯒꯠ ꯆꯒꯠ ꯂꯥꯎꯗꯅ ꯈꯠꯅꯕ ꯍꯧꯔꯤꯗꯨ ꯀꯔꯤꯒꯤꯅꯣ? ꯍꯥ? ꯑꯩꯒꯤ ꯌꯦꯔꯨꯝ ꯊꯤꯟꯕꯤꯔꯛꯏꯕ? ꯀꯗꯥꯏꯅꯣ ꯌꯦꯔꯨꯝ ꯍꯥꯏꯕꯣ? ꯑꯦ, ꯁꯤꯗꯤ ꯌꯥꯝꯃꯤꯍꯦ꯫ ꯀꯩꯁꯨꯝ ꯌꯥꯝꯗꯕꯅꯤꯗ꯫ ꯑꯗꯣ ꯇꯌꯥꯝꯕ, ꯅꯨꯡꯇꯤꯒꯤ ꯇꯌꯥꯝꯕꯅ ꯊꯕꯛ ꯆꯠꯂꯝꯗꯥꯏꯗ ꯌꯦꯔꯨꯝꯁꯦ ꯑꯗꯨꯝ ꯆꯥꯎꯀꯣ꯫ ꯇꯌꯥꯝꯕꯗꯤ ꯊꯕꯛ ꯑꯋꯥꯕ ꯁꯨꯕꯅꯤꯅ ꯁꯤꯒꯨꯝꯕ ꯃꯆꯤ ꯑꯣꯏꯕꯁꯦ ꯆꯥꯕ ꯂꯦꯞꯀꯅꯨ꯫ ꯑꯗꯨ ꯅꯠꯇ꯭ꯔꯗꯤ ꯅꯁꯥ ꯁꯣꯛꯀꯅꯤꯕ꯫ ꯍꯣ ꯍꯣ ꯍꯣꯏ꯫ ꯐꯈ꯭ꯔꯦꯗꯀꯣ ꯑꯩꯈꯣꯏ ꯅꯨꯡꯁꯤꯁꯦ꯫ ꯃꯕꯨꯡ ꯑꯩꯒꯤꯗꯃꯛ ꯑꯁꯨꯛ ꯌꯥꯝꯅ ꯈꯟꯕꯤꯕ ꯏꯆꯜꯁꯤꯕꯨ ꯀꯗꯥꯏꯗ ꯑꯃꯨꯛ ꯂꯩꯔꯝꯈꯤ? ꯏꯆꯜꯅ ꯅꯕꯨꯡ ꯑꯩꯒꯤꯗꯃꯛ ꯇꯧꯕꯤꯔꯤ ꯃꯌꯥꯝꯁꯦ ꯀꯔꯤꯅ ꯂꯃꯟ ꯁꯤꯡꯒꯗꯕꯅꯣ ꯈꯪꯗꯦ꯫ ꯑꯗꯨꯕꯨꯗꯤ ꯍꯌꯦꯡꯋꯥꯏ ꯏꯕꯨꯡꯅ ꯏꯆꯜꯒꯤ ꯂꯨꯍꯣꯡꯕꯗ ꯀꯔꯤꯅꯣ ꯃꯁꯛ ꯊꯣꯛꯄ ꯄꯣꯠ ꯑꯃ ꯄꯥꯡꯕꯤꯔꯒ ꯂꯣꯏꯔꯦꯗ꯫ ꯅꯨꯡꯁꯤꯇꯣꯝꯕꯤ ꯀꯤꯌꯥꯝꯕꯒꯤ ꯋꯥꯗꯨꯗ ꯐ꯭ꯔꯪ ꯁꯥꯎꯒꯠꯇꯨꯅ, "ꯀꯅꯥꯒꯤ ꯂꯨꯍꯣꯡꯕ? ꯇꯌꯥꯝꯕꯅ ꯑꯩꯒꯤ ꯂꯨꯍꯣꯡꯕꯗ ꯄꯣꯠ ꯌꯥꯝ ꯄꯥꯡꯅꯤꯡꯂꯒꯅꯅꯦ, ꯅꯣꯏ ꯅꯇꯨꯒꯤ ꯂꯨꯍꯣꯡꯕꯗꯨꯗꯤ ꯍꯦꯛ ꯄꯥꯡꯕꯤꯌꯨ" ꯍꯥꯏꯅ ꯊꯣꯡꯒꯥꯜ ꯑꯗꯣꯝꯗ ꯒꯝ ꯒꯝ ꯊꯣꯛꯈꯤ꯫ ꯍꯩꯃꯥ, ꯀꯩꯅꯣꯅꯦ ꯃꯁꯤ ꯑꯉꯥꯡꯁꯤꯕꯨ? ꯅꯨꯡꯁꯤ, ꯉꯥꯏꯈꯣꯅꯦ ꯅꯪꯕꯣ꯫ ꯀꯩꯒꯤꯅꯣ ꯅꯪ ꯁꯥꯎꯔ ꯆꯠꯂꯤꯗꯨꯕꯣ? ꯉꯥꯏꯈꯣ ꯍꯥꯏ ꯋꯥꯅꯤ ꯅꯪꯕꯣ꯫ ꯀꯤꯌꯥꯝꯕ ꯃꯥꯅꯗꯤ ꯅꯨꯡꯁꯤꯇꯣꯝꯕꯤꯕꯨ ꯃꯆꯜ ꯑꯃꯒꯨꯝꯅ ꯈꯟꯖꯕꯅꯤ꯫ ꯅꯨꯡꯁꯤꯇꯣꯝꯕꯤ ꯃꯥꯅꯇ ꯀꯤꯌꯥꯝꯕꯕꯨ ꯅꯨꯡꯁꯤꯖꯕꯅꯤ꯫ ꯑꯗꯨꯅ ꯀꯤꯌꯥꯝꯕꯅ ꯀꯩꯁꯨꯝ ꯈꯟꯗꯅ ꯃꯥꯒꯤ ꯂꯨꯍꯣꯡꯕꯒꯤ ꯋꯥ ꯄꯜꯂꯛꯄꯗꯨꯗ ꯁꯥꯎꯖꯔꯤꯕꯅꯤ꯫ ꯅꯨꯃꯤꯗꯥꯡꯒꯤ ꯃꯇꯝ, ꯀꯤꯌꯥꯝꯕ ꯃꯥꯡꯒꯣꯜ ꯑꯗꯨꯗ ꯐꯝꯂꯤ꯫ ꯃꯦꯂꯩ ꯆꯩꯁꯨ ꯁꯨꯗꯨꯅ ꯊꯣꯡꯒꯥꯜ ꯑꯗꯣꯝꯗꯒꯤ ꯆꯪꯂꯛꯂꯝꯃꯤ꯫ ꯑꯕꯣꯛ, ꯅꯨꯃꯤꯗꯥꯡꯁꯤꯗ ꯀꯗꯥꯏꯗ ꯑꯃꯨꯛ ꯆꯠꯂꯨꯏꯅꯣ? ꯍꯥꯏ, ꯉꯁꯤ ꯀꯩꯊꯦꯜꯗ ꯅꯗꯣꯝꯆꯥ ꯃꯦꯝꯊꯣꯏꯒꯤ ꯁꯦꯡꯒꯥꯎꯗꯣ ꯂꯥꯛꯈ꯭ꯔꯦꯗꯅ ꯋꯥ ꯋꯥ ꯂꯥꯎꯅꯔꯤꯕꯁꯤ ꯅꯪ ꯇꯥꯗ꯭ꯔꯣ? ꯑꯗꯨꯒꯤ ꯀꯔꯝꯍꯥꯏꯅ ꯇꯧꯔꯤꯅꯣꯏꯗꯅ ꯍꯪꯕ ꯆꯠꯂꯨꯔꯤꯅꯤ꯫ ꯏ, ꯀꯩꯅꯣ ꯍꯥꯏꯁꯤꯕꯣ? ꯀꯅꯥꯅ ꯂꯥꯛꯈ꯭ꯔꯤꯕ? ꯀꯅꯥꯅ ꯑꯣꯏꯅꯤ? ꯈꯨꯜꯁꯤꯗ ꯂꯩꯔꯤꯕ ꯃꯤꯐꯠꯇ ꯍꯨꯔꯥꯟꯕꯁꯤꯡꯗꯨꯅꯅꯤ ꯀꯩꯅꯣ꯫ ꯃꯣꯏ ꯃꯉꯥꯏꯔꯦ ꯐꯥꯎꯔꯤꯕ ꯈꯨꯜꯁꯤꯗ ꯃꯣꯏꯅ ꯀꯨꯁꯤ ꯔꯥꯁꯤ ꯇꯧꯗꯅ ꯂꯩꯔꯦ꯫ ꯍꯟꯗꯛꯇꯤ ꯑꯩꯈꯣꯏ ꯈꯨꯜꯁꯦ ꯁꯤꯒꯨꯝꯕ ꯊꯧꯗꯣꯛ ꯋꯥꯊꯣꯛꯁꯦ ꯌꯥꯝ ꯀꯨꯡꯉꯤꯗ꯫ ꯑꯣ, ꯍꯨꯔꯥꯟꯕ ꯃꯤꯐꯠꯇꯁꯤꯡꯗꯨꯅ ꯂꯩꯔꯤꯈꯩ ꯁꯤꯒꯨꯝꯕ ꯊꯧꯗꯣꯛ ꯋꯥꯊꯣꯛꯁꯦ ꯇꯣꯏꯅ ꯊꯣꯛꯂꯛꯈꯤꯅꯤ꯫ ꯈꯨꯟꯖꯥꯁꯤꯡꯁꯨ ꯃꯤꯐꯠꯇꯁꯤꯡꯗꯨꯅ ꯍꯣꯡꯅ ꯇꯧꯔꯤꯕ ꯐꯠꯇꯕ ꯊꯕꯛꯁꯦ ꯀꯅꯥꯝꯇꯅ ꯀꯩꯁꯨꯝ ꯍꯥꯏꯕ ꯉꯝꯅꯗ꯭ꯔꯦ꯫ ꯃꯈꯣꯏꯒꯤ ꯃꯥꯌꯣꯛꯇ ꯂꯩꯔꯨ ꯂꯩꯔꯨꯕ ꯃꯤ ꯈꯨꯗꯤꯡꯃꯛ ꯑꯋꯥꯐꯝꯗ ꯇꯥꯔꯒ ꯃꯔꯅꯥꯏ ꯑꯣꯏꯔꯒ ꯇꯣꯛꯄꯁꯤꯗ ꯃꯤ ꯀꯅꯥꯝꯇ ꯃꯤꯐꯠꯇꯁꯤꯡꯗꯨꯒ ꯃꯥꯟꯅꯕ ꯇꯟꯅꯔꯦ꯫ ꯅꯠꯇꯦ, ꯈꯨꯟꯖꯥꯁꯤꯡꯕꯨ ꯁꯅꯥ ꯀꯣꯅꯨꯡꯗ ꯃꯤꯐꯠꯇ ꯍꯨꯔꯥꯟꯕꯁꯤꯡꯗꯨꯒꯤ ꯃꯇꯥꯡꯗ ꯋꯥꯀꯠꯂꯨꯅꯤ ꯍꯥꯏꯕꯗꯥꯏ? ꯍꯣ, ꯑꯗꯨꯒꯤ ꯅꯠꯇ꯭ꯔꯣ ꯅꯍꯥꯟꯗ ꯃꯈꯥ ꯂꯩꯀꯥꯏꯒꯤ ꯅꯨꯄꯥ ꯃꯆꯥ ꯑꯃ ꯃꯤꯐꯠꯇꯁꯤꯡꯗꯨꯒꯤ ꯃꯥꯌꯣꯛꯇ ꯁꯅꯥ ꯀꯣꯅꯨꯡꯗ ꯋꯥꯀꯠꯄ ꯆꯠꯂꯝꯃꯦꯅ ꯂꯝꯂꯣꯡ ꯑꯍꯨꯝ ꯐꯥꯡꯕꯗ ꯁꯤꯕ ꯃꯆꯦꯠ ꯈꯥꯛꯅ ꯃꯤꯐꯠꯇꯁꯤꯡꯗꯨꯅ ꯐꯨꯔꯒ ꯂꯪꯊꯣꯛꯂꯝꯂꯤꯕꯗꯣ? ꯃꯤ ꯑꯃꯒꯤ ꯄꯨꯟꯁꯤꯒꯁꯦ ꯀꯔꯤꯁꯨ ꯂꯩꯅ ꯈꯟꯕꯖꯥꯠ ꯅꯠꯇꯦ ꯃꯈꯣꯏꯗ꯫ ꯀꯅꯥꯒꯤ ꯅꯨꯄꯤ ꯑꯉꯥꯡꯒꯁꯦ ꯁꯥꯟꯅꯄꯣꯠꯀꯨꯝꯅꯅꯤ ꯃꯣꯏꯅ ꯎꯔꯤꯕ꯫ ꯂꯩꯁꯥꯕꯤ ꯃꯈꯩꯗꯤ ꯃꯣꯏ ꯊꯦꯡꯅꯅꯤ ꯈꯟꯕꯗ ꯀꯤꯗꯅ ꯃꯌꯨꯝꯗꯒꯤ ꯃꯄꯥꯜꯒ ꯑꯃꯠꯇ ꯊꯣꯛꯅꯗ꯭ꯔꯕꯅꯤ꯫ ꯑꯁꯨꯝꯅ ꯁꯨꯝ ꯃꯤꯐꯠꯇꯁꯤꯡꯗꯨꯅ ꯈꯨꯜꯁꯦ ꯇꯧꯔꯤꯈꯩ ꯌꯥꯔꯕꯗꯤ ꯈꯨꯟꯖꯥꯁꯤꯡꯁꯦ ꯋꯥꯕꯅ ꯈꯝ ꯊꯦꯡꯂꯅꯤ꯫ ꯀꯔꯤꯅꯣ ꯊꯕꯛ ꯈꯔꯗꯤ ꯄꯥꯏꯈꯠꯄ ꯌꯥꯕꯅꯤ꯫ ꯀꯔꯤꯕꯨ ꯇꯧꯔꯨꯅꯤꯒꯦ? ꯑꯁꯨꯝꯅ ꯁꯨꯝ ꯈꯥꯡꯕ ꯇꯥꯕꯅꯤ꯫ ꯑꯗꯨꯕꯨꯅꯦ, ꯃꯣꯏ ꯑꯩꯒ ꯑꯃꯨꯛꯇꯪ ꯊꯦꯡꯅꯔꯗꯤ ꯈꯪꯒꯗꯕꯅꯤ꯫ ꯑꯦ, ꯀꯩꯒꯤꯅꯣ ꯍꯥꯏꯁꯦ? ꯑꯣ, ꯃꯤꯒꯤ ꯃꯄꯣꯠ ꯃꯔꯜ ꯂꯥꯛꯄ, ꯅꯨꯄꯤ ꯑꯉꯥꯡꯗ ꯀꯔꯟ ꯇꯥꯕꯒꯤ ꯑꯃꯨꯛ ꯍꯟꯅ ꯃꯇꯨꯡ ꯃꯅꯥꯎ ꯇꯧꯗꯅꯕ ꯍꯥꯏꯗꯅ ꯑꯩꯒꯤ ꯆꯩꯁꯨꯁꯤꯅ ꯃꯌꯥꯡꯂꯦꯟꯁꯤꯡꯗꯨꯗ ꯀꯟꯊꯒꯗꯧꯔꯤꯕ꯫ ꯑꯦ, ꯑꯕꯣꯛ ꯑꯣꯏꯅ ꯃꯤꯐꯠꯇꯁꯤꯡꯗꯨꯅ ꯐꯥꯔꯒ ꯃꯥꯏ ꯄꯨꯖꯈꯤꯁꯅꯤ꯫ ꯑꯦ, ꯃꯇꯤꯛ ꯂꯩꯔꯕꯗꯤ ꯑꯩꯕꯨ ꯐꯥꯎ ꯍꯥꯏꯔꯤꯕꯅꯤꯅꯦ꯫ ꯀꯔꯤꯒꯨꯝꯕ ꯑꯩꯕꯨ ꯍꯦꯛ ꯐꯥꯔꯕ, ꯅꯝꯗꯅ ꯂꯩꯁꯤꯜꯂꯒ ꯅꯪꯒꯤ ꯅꯄꯨ ꯑꯣꯏꯍꯟꯒꯗꯕꯅꯤ꯫ ꯑꯁ, ꯍꯩꯅꯗꯦꯍꯦ ꯑꯩꯈꯣꯏ ꯑꯕꯣꯛꯁꯤꯗꯤ꯫ ꯍꯅꯨꯊꯪꯁꯤꯗ ꯅꯥꯞ ꯆꯥꯗꯕ ꯑꯁꯤꯕꯨ ꯋꯥꯅꯦꯅ꯫ ꯏ, ꯑꯩꯕꯨ ꯐꯥꯔꯗꯤ ꯇꯧ ꯇꯥꯕ ꯅꯠꯇ꯭ꯔꯣ? ꯅꯨꯄꯥꯅ ꯅꯨꯄꯤ ꯍꯦꯛꯇ ꯐꯥꯕ ꯌꯥꯕ꯭ꯔꯣ? ꯍꯅꯨꯖꯔꯁꯨ ꯑꯩꯁꯤ ꯅꯨꯄꯤꯅꯤꯅꯦ꯫ ꯍꯩꯃꯥ, ꯑꯩꯈꯣꯏ ꯑꯕꯣꯛꯁꯤꯗꯤꯕ ꯕꯦꯔꯥꯒꯤ ꯑꯍꯜꯅꯤ꯫ ꯑꯁꯨꯝꯅ ꯀꯤꯌꯥꯝꯕ ꯍꯣꯏꯒꯤ ꯈꯨꯜ ꯑꯗꯨꯗ ꯃꯤꯒꯤ ꯁꯦꯜ ꯂꯥꯛꯄ, ꯅꯨꯄꯤ ꯑꯉꯥꯡꯗ ꯀꯔꯟ ꯇꯥꯕ ꯃꯤꯐꯠꯇ ꯍꯨꯔꯥꯟꯕ ꯈꯨꯠꯄꯨ ꯑꯃꯅ ꯃꯅꯤꯡ ꯇꯧꯗꯨꯅ ꯂꯩꯔꯝꯃꯤ꯫ ꯃꯈꯣꯏꯒꯤ ꯃꯥꯌꯣꯛꯇ ꯈꯨꯟꯖꯥꯁꯤꯡꯁꯨ ꯀꯔꯤꯝꯇ ꯇꯧꯕ ꯉꯝꯖꯔꯝꯗꯦ꯫ ꯑꯗꯨꯅ ꯈꯨꯜ ꯑꯗꯨꯒꯤ ꯈꯨꯟꯖꯥꯁꯤꯡ ꯑꯗꯨ ꯈꯝ ꯊꯦꯡꯅ ꯑꯋꯥꯕ ꯅꯪꯂꯝꯃꯤ꯫ ꯅꯣꯡꯃꯒꯤ ꯅꯨꯃꯤꯠꯅꯤ, ꯀꯤꯌꯥꯝꯕ ꯊꯕꯛ ꯁꯨꯕ ꯆꯠꯅꯕ ꯍꯥꯏꯅ ꯊꯣꯛꯂꯛꯄꯅꯤ꯫ ꯃꯗꯨꯗ ꯃꯈꯣꯏ ꯂꯩꯀꯥꯏꯒꯤ ꯃꯥꯅ ꯌꯥꯝꯅ ꯅꯨꯡꯁꯤꯖꯕꯤ ꯂꯤꯛꯂꯥꯏ ꯀꯧꯕꯤ ꯃꯁꯛ ꯃꯇꯧ ꯌꯥꯝꯅ ꯐꯖꯕꯤ ꯂꯩꯁꯥꯕꯤꯗꯨ ꯃꯇꯥ ꯑꯃꯒ ꯀꯤꯌꯥꯝꯕꯅ ꯆꯠꯂꯤꯕ ꯂꯝꯕꯤꯗꯨꯗ ꯂꯥꯛꯂꯝꯃꯤ꯫ ꯀꯤꯌꯥꯝꯕ ꯂꯤꯛꯂꯥꯏ ꯎꯕꯗ ꯃꯣꯃꯣꯟ ꯅꯣꯛꯅ ꯂꯤꯛꯂꯥꯏꯗ ꯅꯨꯡꯁꯤꯅ ꯌꯦꯡꯖꯔꯛꯂꯝꯃꯤ꯫ ꯂꯤꯛꯂꯥꯏꯅꯁꯨ ꯀꯤꯌꯥꯝꯕꯅ ꯃꯉꯣꯟꯗ ꯌꯦꯡꯂꯛꯄꯗꯨ ꯎꯔꯗꯨꯅ, "ꯀꯩꯅꯣ ꯑꯁꯤ ꯃꯤꯁꯤꯅ ꯑꯩꯉꯣꯟꯗ ꯑꯁꯨꯛ ꯃꯨꯟꯅ ꯌꯦꯡꯉꯤꯁꯤꯅ?" "ꯑꯣ, ꯀꯔꯤꯒꯤ ꯑꯣꯏꯅꯤ? ꯅꯪꯕꯨ ꯅꯨꯡꯁꯤꯕꯒꯤ, ꯄꯥꯝꯖꯕꯒꯤ ꯑꯣꯏꯔꯤꯅꯤꯗꯅ꯫ ꯇꯥ ꯀꯤꯌꯥꯝꯕꯒꯤ ꯃꯇꯧꯁꯦ ꯌꯥꯗꯦ꯫ ꯅꯪꯕꯨ ꯅꯨꯡꯁꯤꯖꯕ, ꯄꯥꯝꯖꯕ ꯌꯥꯝ ꯃꯥꯜꯂꯤꯗ꯫ ꯑꯩꯁꯨ ꯃꯥꯒꯤ ꯃꯇꯧꯁꯦ ꯁꯨꯝ ꯌꯦꯡꯉꯤꯅꯤ꯫ ꯅꯪꯒ ꯊꯦꯡꯅꯕ ꯈꯨꯗꯤꯡꯒꯤꯅꯤ ꯃꯥꯅ ꯅꯪꯉꯣꯟꯗ ꯑꯁꯨꯝꯅ ꯃꯥꯒꯤ ꯃꯔꯧ ꯂꯩꯕ ꯅꯨꯡꯁꯤ ꯃꯤꯠꯌꯦꯡꯁꯤꯅ ꯌꯦꯡꯉꯤꯁꯦ꯫ ꯌꯥꯗꯦꯀꯣ, ꯃꯤ ꯃꯆꯥꯗꯤ ꯂꯥꯏꯕꯛ ꯐꯩꯀꯣ꯫ ꯃꯁꯛ ꯃꯇꯧ ꯐꯖꯕꯅꯤꯅ ꯃꯔꯝ ꯈ꯭ꯋꯥꯏꯗꯒꯤ ꯃꯣꯛꯄ, ꯃꯁꯛꯁꯨ ꯗꯃꯥꯗ ꯐꯖꯕ ꯅꯨꯄꯥꯅꯒ ꯉꯥꯎꯁꯤꯜꯂꯛꯏꯀꯣ꯫ ꯇꯥꯅꯤꯡꯗꯦ, ꯃꯥꯒꯨꯝꯕ ꯂꯥꯏꯔꯁꯨ ꯗꯠꯅꯕ ꯂꯝꯖꯥ ꯁꯔꯥꯁꯤꯅ ꯑꯩꯉꯣꯟꯗ ꯉꯥꯎꯔꯒ ꯑꯩꯅ ꯀꯩꯗ ꯂꯥꯏꯕꯛ ꯐꯔꯤꯅꯣ? ꯃꯥꯅ ꯃꯁꯛ ꯐꯅ ꯐꯖꯔꯁꯨ, ꯃꯔꯝ ꯐꯅ ꯃꯣꯛꯑꯁꯨ, ꯑꯩꯗꯤ ꯃꯥꯕꯨ ꯄꯥꯝꯗꯦ, ꯍꯩꯅꯗꯦ꯫ ꯂꯥꯏꯔꯕ ꯃꯥꯒꯨꯝꯕ ꯑꯃꯗ ꯑꯩꯅ ꯑꯄꯥꯝ ꯅꯨꯡꯁꯤ ꯄꯣꯛꯀꯗꯕ ꯅꯠꯇꯦ꯫ ꯑꯦ, ꯂꯣꯏꯔꯦ꯫ ꯁꯣꯝꯗ ꯈꯨꯜꯁꯤꯒꯤ ꯅꯨꯄꯤ ꯇꯪꯈꯥꯏ ꯑꯃ ꯍꯦꯟꯕꯗ ꯉꯥꯎꯅꯔꯤꯕ ꯅꯨꯄꯥꯁꯤꯕꯨ ꯍꯩꯅꯗꯦ ꯄꯥꯝꯗꯦ ꯀꯥꯏꯅ ꯍꯦꯛꯇ ꯍꯥꯏꯅꯦ ꯑꯁꯤ ꯅꯨꯄꯤꯁꯦ꯫ "ꯍꯣ, ꯑꯄꯪꯕ ꯅꯨꯄꯤꯗꯅ ꯃꯁꯛꯇ ꯌꯦꯡꯂꯒ ꯑꯄꯥꯝ ꯅꯨꯡꯁꯤ ꯄꯣꯛꯄꯅꯤ꯫ ꯑꯁꯤꯡꯕ ꯅꯨꯄꯤꯗꯤ ꯃꯔꯜꯗ ꯌꯦꯡꯕꯅꯤ꯫ ꯑꯦ, ꯂꯣꯏꯔꯦ꯫ ꯑꯩꯗꯤ ꯃꯔꯜ ꯃꯊꯨꯝꯒꯗꯤ ꯄꯥꯝꯗꯦ꯫ ꯂꯝꯆꯠ ꯁꯥꯖꯠ ꯐꯖꯕꯗꯣ ꯄꯥꯝꯃꯤ꯫ ꯇꯥ ꯀꯤꯌꯥꯝꯕꯁꯦ ꯂꯥꯏꯔꯖꯔꯦ ꯍꯥꯏꯔꯁꯨ ꯃꯔꯝꯗꯤ ꯌꯥꯝ ꯃꯣꯛꯄꯅꯤ꯫ ꯈꯨꯜꯁꯤꯗ ꯃꯥꯗꯧꯅ ꯃꯔꯝ ꯃꯣꯛꯄ, ꯅꯤꯁꯥ ꯄꯁꯥ ꯁꯤꯖꯤꯟꯅꯗꯕ ꯅꯨꯄꯥꯗꯤ ꯑꯅꯤ ꯁꯨꯅ ꯂꯩꯔꯝꯃꯣꯏ꯫ ꯑꯗꯨꯒꯤꯁꯨ ꯃꯊꯛꯇ ꯃꯁꯛꯁꯨ ꯗꯃꯥꯗꯃ ꯐꯖꯩ꯫ ꯈꯪꯗꯦꯗ, ꯑꯩꯗꯤ ꯌꯥꯝ ꯉꯥꯎꯖꯩꯗ ꯇꯥ ꯀꯤꯌꯥꯝꯕꯁꯦ꯫ ꯍꯣ, ꯑꯗꯨ ꯑꯣꯏꯔꯒꯅ ꯅꯪꯒ ꯍꯦꯛ ꯀꯣꯏꯅꯔꯨꯔꯣ꯫ ꯍꯣ, ꯑꯩꯒ ꯀꯣꯏꯅꯒꯦ ꯍꯥꯏꯕꯕꯨ ꯅꯣꯡꯃꯇ ꯑꯩꯉꯣꯟꯗꯗꯤ ꯃꯥꯒꯤ ꯅꯨꯡꯁꯤ ꯃꯤꯠꯌꯦꯡꯁꯦ ꯌꯦꯡꯕꯤꯔꯛꯇꯤꯌꯦ꯫" ꯌꯥꯆꯪꯂꯛꯄ ꯃꯇꯝꯅꯤ, ꯅꯣꯡꯁꯨ ꯊꯤꯠꯂꯤ ꯊꯤꯠꯂꯤ ꯆꯨꯕ ꯑꯣꯏꯕꯅ ꯈꯨꯜꯒꯤ ꯂꯝꯕꯤꯗꯨ ꯃꯤ ꯀꯅꯥꯁꯨ ꯆꯠꯅꯔꯝꯗꯦ꯫ ꯑꯍꯜ ꯅꯨꯄꯤ ꯑꯃꯈꯛ ꯃꯗꯣꯝ ꯀꯩꯊꯦꯜ ꯀꯨꯝꯂꯛꯄꯅꯤ꯫ ꯑꯗꯨꯕꯨ ꯃꯤꯐꯠꯇ ꯍꯨꯔꯥꯟꯕ ꯀꯥꯡꯕꯨ ꯑꯗꯨꯒ ꯊꯦꯡꯅꯔꯗꯨꯅ ꯃꯤꯐꯠꯇ ꯍꯨꯔꯥꯟꯕ ꯀꯥꯡꯕꯨꯗꯨꯅ ꯍꯅꯨꯕꯤꯗꯨꯒꯤ ꯁꯦꯡꯒꯥꯎ ꯑꯗꯨ ꯂꯥꯛꯀꯦ ꯇꯧꯕꯤꯔꯝꯃꯤ꯫ "ꯍꯩ, ꯊꯥꯗꯣꯛꯎꯅꯦ! ꯀꯔꯤꯒꯤꯅꯣ ꯅꯣꯏꯅ ꯑꯩꯒꯤ ꯁꯦꯡꯒꯥꯎꯁꯤꯕꯨ ꯂꯥꯛꯀꯦ ꯇꯧꯔꯤꯕꯗꯤ? ꯊꯥꯗꯣꯛꯑꯣ, ꯊꯥꯗꯣꯛꯑꯣ, ꯊꯥꯗꯣꯛꯑꯣ ꯍꯥꯏ ꯋꯥꯅꯤ, ꯊꯣꯔꯥꯕꯤ ꯅꯣꯏꯕꯣ!" "ꯑꯦ ꯅꯨꯄꯤ, ꯅꯊꯋꯥꯏꯗꯣ ꯃꯥꯡꯅꯤꯡꯗ꯭ꯔꯕꯗꯤ ꯁꯦꯡꯒꯥꯎꯗꯣ ꯑꯩꯈꯣꯏꯗ ꯌꯥꯝ ꯊꯨꯅ ꯁꯤꯟꯅꯔꯛꯑꯣ꯫" "ꯀꯩꯗꯧꯕꯒꯤ ꯑꯩꯗꯤ ꯅꯣꯏꯗ ꯑꯩꯒꯤ ꯁꯦꯡꯒꯥꯎꯁꯤ ꯁꯤꯟꯅꯗꯧꯔꯤꯕ? ꯍꯥ? ꯁꯤꯕꯨ ꯅꯣꯏꯒꯤ ꯅꯄꯥꯒꯤ ꯁꯦꯡꯒꯥꯎꯔꯣ? ꯍꯥ? ꯑꯩꯅ ꯋꯥꯅ ꯄꯣꯠ ꯌꯣꯟꯖꯔꯒ ꯇꯥꯜꯂꯛꯄ ꯁꯦꯜꯁꯤꯕꯨ ꯅꯣꯏꯅ ꯍꯦꯛꯇ ꯂꯧꯕ ꯅꯠꯇꯦꯛꯂꯣ?" "ꯃꯁꯤ ꯍꯅꯨꯕꯤꯁꯦ ꯑꯅꯝ ꯑꯣꯟꯊꯣꯛꯅ ꯀꯟꯈ꯭ꯔꯦꯗ꯫ ꯄꯤꯔꯣ ꯍꯥꯏ ꯋꯥꯅꯤ ꯍꯅꯨꯕꯤ ꯅꯪꯕꯨ꯫" "ꯄꯤꯔꯣꯏꯌꯦ, ꯁꯨꯛꯄꯤ ꯄꯤꯔꯣꯏꯌꯦ꯫" "ꯑꯗꯨꯏꯗꯤ ꯅꯪꯅ ꯉꯝꯕ꯭ꯔꯥ ꯑꯩꯈꯣꯏꯅ ꯉꯝꯕ꯭ꯔꯥ ꯌꯦꯡ ꯇꯥꯔꯦꯗꯅ꯫" "ꯍꯥꯏ, ꯆꯤꯡꯒꯅꯨꯅꯦ, ꯁꯦꯡꯒꯥꯎꯁꯤ ꯁꯦꯒꯥꯏꯕ ꯇꯥꯔꯦ꯫ ꯍꯥꯏ, ꯆꯤꯡꯒꯅꯨ ꯍꯥꯏ ꯋꯥꯅꯤ, ꯊꯣꯔꯥꯏ ꯃꯆꯥ ꯁꯥ ꯅꯣꯏꯕꯣ꯫ ꯍꯣ, ꯀꯅꯥ ꯀꯅꯥ ꯂꯩꯒꯦ? ꯃꯤꯐꯠꯇ ꯈꯔꯅ ꯑꯩꯒꯤ ꯁꯦꯡꯒꯥꯎ ꯃꯨꯟꯗꯧꯔꯦ꯫ ꯍꯣ, ꯀꯅꯥ ꯀꯅꯥ ꯂꯩꯒꯦ?" "ꯃꯁꯤ ꯍꯅꯨꯕꯤꯁꯤ ꯌꯦꯡꯉꯨꯅꯦ, ꯃꯁꯦ ꯂꯥꯎꯗꯅꯒ ꯇꯧꯏ꯫ ꯑꯗꯨꯏꯗꯤ ꯈꯪꯕ꯭ꯔꯥ? ꯂꯥꯎꯈꯣꯗꯅ꯫" "ꯑꯩ, ꯍꯅꯨꯕꯤ, ꯃꯃꯥꯒꯨꯝꯕꯤ ꯑꯩꯉꯣꯟꯗꯕꯨ ꯃꯈꯨꯠꯀ ꯊꯥꯏꯅꯦ꯫ ꯍꯥꯏ, ꯃꯤꯐꯠꯇ ꯆꯟꯗꯥ ꯂꯥꯕ ꯁꯥ꯫ ꯑꯁꯣꯟꯕꯤ, ꯅꯃꯥꯒꯨꯝꯕꯤ ꯑꯩꯉꯣꯟꯗ ꯅꯈꯨꯠꯀ ꯊꯥꯔꯤꯗꯣ, ꯅꯣꯏꯕꯨ ꯍꯌꯦꯡꯋꯥꯏ ꯁꯤꯕꯗ ꯅꯈꯨꯠꯀꯗꯨ ꯃꯩ ꯑꯃꯗ ꯆꯥꯛꯂꯔꯣꯏꯅꯦ, ꯁꯤꯒꯩꯖꯟ ꯅꯣꯏꯕꯣ꯫" "ꯈꯨꯠ ꯊꯥꯕꯗ ꯅꯠꯇꯦ, ꯍꯅꯨꯕꯤ ꯅꯪ ꯍꯧꯖꯤꯛ ꯍꯥꯠꯇꯣꯛꯂꯗꯕꯅꯤ꯫ ꯑꯗꯨꯅ ꯁꯤꯅꯤꯡꯗ꯭ꯔꯕꯗꯤ ꯁꯦꯡꯒꯥꯎꯗꯨ ꯄꯤꯔꯛꯎ꯫ ꯃꯈꯥ ꯇꯥꯅ ꯃꯤ ꯇꯥꯅꯕ ꯂꯥꯎ ꯈꯣꯡꯗꯅ ꯅꯪ ꯁꯨꯝ ꯇꯧꯔꯕꯗꯤ ꯅꯊꯋꯥꯏꯗꯣ ꯃꯥꯡꯒꯦꯗꯅꯤ꯫" "ꯍꯦꯔꯥ, ꯑꯗꯨ ꯑꯣꯏꯔꯗꯤ ꯑꯩꯁꯨ ꯑꯩꯒꯤ ꯁꯦꯡꯒꯥꯎꯁꯦ ꯅꯣꯏꯗ ꯁꯨꯡꯄꯤ ꯄꯤꯔꯣꯏ꯫ ꯑꯍꯜ ꯑꯣꯏꯔꯕꯤ, ꯁꯤꯗꯧ ꯀꯨꯏꯗ꯭ꯔꯕꯤ ꯑꯩꯅ ꯀꯩꯗꯧꯕꯒꯤ ꯁꯤꯕ ꯀꯤꯒꯅꯤ? ꯅꯣꯏꯅ ꯍꯥꯠꯇ꯭ꯔꯁꯨ ꯈꯔ ꯂꯩꯔꯒ ꯃꯁꯥꯅ ꯑꯗꯨꯝ ꯁꯤꯗꯧ ꯂꯩꯔꯦ꯫ ꯑꯗꯨꯅ ꯅꯣꯏꯅꯗꯗꯤ ꯉꯝꯍꯜꯂꯔꯣꯏ ꯑꯩꯁꯨ꯫ ꯅꯣꯏꯅ ꯉꯝꯂꯒꯅ ꯉꯝ, ꯑꯩꯅ ꯉꯝꯂꯒ ꯉꯝ, ꯌꯦꯡꯅꯕ ꯇꯥꯔꯦ꯫ ꯑꯩꯒꯤ ꯅꯥꯛꯇ ꯁꯦꯡꯒꯥꯎꯁꯤ ꯂꯧꯕ ꯆꯪꯗ ꯆꯪꯁꯤꯜꯂꯛꯎ꯫ ꯁꯨꯗꯅ ꯃꯤꯒꯤ ꯃꯄꯣꯠ ꯃꯔꯜ ꯂꯥꯛꯂꯒ ꯅꯨꯡꯉꯥꯏꯅꯤ ꯈꯜꯂꯤꯕ ꯅꯀꯣꯛꯇꯨꯗ ꯐꯅꯦꯛꯁꯤꯅ ꯀꯨꯞꯀꯦ꯫ ꯑꯩ, ꯇꯧꯅꯨ, ꯇꯧꯅꯨ, ꯍꯅꯨꯕꯤ꯫ ꯑꯍꯜ ꯃꯇꯥꯡꯗ ꯅꯥꯇꯩ ꯆꯥꯗꯕ ꯇꯧꯍꯩꯗꯕ ꯊꯕꯛ ꯇꯧꯒꯅꯨ꯫ ꯑꯗꯨꯒꯤ ꯁꯔꯨꯛ ꯀꯗꯥꯏ? ꯁꯦꯡꯒꯥꯎꯗꯨ ꯄꯤꯔꯛꯎ꯫ ꯇꯧꯔꯤꯕꯗꯨ ꯊꯕꯛ ꯍꯜꯂꯛꯄ ꯀꯤꯌꯥꯝꯕꯅ ꯍꯦꯛ ꯊꯦꯡꯅꯔꯗꯨꯅ, "ꯍꯦ, ꯀꯩꯅꯣ ꯇꯧꯔꯤꯕꯗꯣ?" ꯍꯥꯏꯅ ꯂꯥꯎꯗꯨꯅ ꯆꯦꯟꯁꯤꯜꯂꯛꯏ꯫ "ꯏꯕꯨꯡꯉꯣ, ꯃꯁꯤꯒꯤ ꯃꯤꯐꯠꯇꯁꯤꯡꯁꯤꯅ ꯑꯩꯒꯤ ꯁꯦꯡꯒꯥꯎꯁꯦ ꯂꯥꯛꯀꯦ ꯇꯧꯔꯤꯕꯅꯤ꯫" "ꯀꯩꯅꯣꯅꯦ ꯅꯣꯏꯕꯨ? ꯃꯤꯒꯤ ꯃꯄꯣꯠ ꯃꯔꯜ ꯂꯥꯛꯀꯗꯕꯒꯤ ꯁꯔꯨꯛ ꯊꯕꯛ ꯁꯨꯗꯨꯅ ꯁꯦꯜ ꯇꯥꯟꯕ ꯌꯥꯗ꯭ꯔꯣ? ꯍꯦ, ꯁꯤꯗ ꯅꯪꯒꯤ ꯅꯊꯧ ꯀꯔꯤꯅꯣ? ꯋꯥꯐꯝꯁꯤꯗ ꯅꯪ ꯌꯥꯎꯁꯤꯜꯂꯛꯀꯅꯨ꯫ ꯑꯗꯨꯅ ꯅꯪꯒꯤ ꯑꯐꯕ ꯑꯣꯏꯅꯤ꯫ ꯅꯠꯇ꯭ꯔꯕꯗꯤ ꯅꯪꯁꯨ ꯌꯥꯎꯅ ꯑꯋꯥꯐꯝꯗ ꯇꯥꯒꯅꯤ꯫" "ꯃꯤꯒꯤ ꯃꯄꯣꯠ ꯃꯔꯜ ꯂꯥꯛꯄ, ꯐꯠꯇꯕ ꯊꯕꯛ ꯇꯧꯕ ꯍꯨꯔꯥꯟꯕ ꯅꯣꯏꯅ ꯑꯣꯏꯅ ꯆꯥꯎꯁꯤꯜꯂꯛꯄꯒꯤ ꯃꯑꯣꯡꯅꯤꯅꯦ꯫ ꯍꯣꯏ, ꯅꯪ ꯍꯥꯠꯇꯣꯛꯄꯤꯌꯨ ꯍꯥꯏꯕ꯭ꯔꯣ? ꯄꯥꯎ ꯑꯅꯤꯡ ꯌꯥꯝ ꯁꯥꯏꯗꯣ, ꯁꯤꯅꯤꯡꯉꯕ ꯅꯪ? ꯀꯥꯟꯅꯗꯦ, ꯃꯁꯤꯒꯤ ꯅꯨꯄꯥꯁꯤ ꯂꯣꯏꯁꯤꯜꯂꯁꯤ꯫ ꯃꯁꯤ ꯃꯤ ꯌꯥꯝ ꯎꯁꯤꯠꯇꯦ꯫ ꯅꯇꯤꯛ ꯂꯩꯔꯕꯗꯤ ꯂꯥꯎ꯫ ꯉꯁꯤꯗꯤ ꯅꯣꯏ ꯅꯨꯡꯉꯥꯏꯅꯤ꯫" ꯍꯥꯏꯅ ꯃꯤꯐꯠꯇꯁꯤꯡꯗꯨꯒ ꯀꯤꯌꯥꯝꯕꯒ ꯈꯨꯠ ꯊꯥꯅꯗꯨꯅ ꯐꯨꯅꯔꯛꯂꯝꯃꯤ꯫ ꯑꯗꯨꯕꯨ ꯀꯤꯌꯥꯝꯕꯅ ꯑꯣꯏꯅ ꯃꯈꯣꯏꯁꯤꯡ ꯑꯗꯨꯕꯨ ꯇꯝꯊꯤꯅ ꯐꯨꯔꯝꯃꯤ꯫ ꯀꯤꯌꯥꯝꯕꯅ ꯑꯁꯨꯝ ꯑꯁꯨꯝ ꯂꯥꯛꯆꯔꯛꯄꯗꯒꯤ ꯃꯤꯐꯠꯇ ꯍꯨꯔꯥꯟꯕ ꯈꯨꯠꯄꯨ ꯑꯗꯨ ꯃꯥꯒꯤ ꯃꯥꯒꯤ ꯁꯒꯣꯜ ꯑꯗꯨꯗ ꯁꯠ ꯇꯣꯡꯈꯠꯇꯨꯅ ꯃꯐꯝ ꯑꯗꯨꯗꯒꯤ ꯊꯨꯅ ꯌꯥꯡꯅ ꯆꯦꯟꯈꯤ꯫ "ꯍꯥꯏ, ꯀꯔꯤꯒꯤ ꯆꯦꯜꯂꯤꯅꯣ? ꯆꯦꯟꯈꯤꯅꯨ, ꯉꯥꯏꯈꯣ꯫ ꯃꯔꯤꯜ ꯃꯇꯥꯁꯤꯡꯁꯤꯒ ꯑꯐꯥꯎꯒꯁꯨ ꯁꯥꯔꯤꯌꯦ, ꯇꯥꯟꯅꯔꯒ ꯅꯞꯇꯅ ꯍꯥꯏꯕ꯫ ꯏꯕꯨꯡꯉꯣ, ꯅꯪꯕꯨ ꯀꯥꯏ ꯀꯥꯏ ꯁꯣꯛꯀꯦ? ꯑꯕꯣꯛ ꯌꯦꯡꯒꯦ꯫" "ꯀꯩꯁꯨ ꯊꯣꯏꯗꯣꯛꯄ ꯁꯣꯛꯇꯦꯗ꯫ ꯑꯕꯣꯛꯇꯤ ꯁꯣꯛꯄ꯭ꯔꯣ?" "ꯑꯕꯣꯛꯄꯨꯗꯤ ꯃꯣꯏꯅ ꯃꯥꯏꯗ ꯍꯥꯏꯖꯤꯟꯗꯅ ꯈꯨꯄꯥꯛꯅ ꯊꯥꯔꯛꯄꯒꯤ ꯃꯥꯏ ꯅꯥꯝꯃꯁꯦ ꯈꯔꯕꯨꯗꯤ ꯄꯣꯝꯃꯦ꯫ ꯑꯗꯣ ꯅꯥꯃꯟꯗꯅ ꯆꯩꯅꯥꯕꯨꯗꯤ ꯐꯥꯎꯗ꯭ꯔꯦꯗ꯫" "ꯀꯌꯥꯗ ꯃꯤꯅꯨꯡꯁꯤ ꯂꯩꯇ꯭ꯔꯤꯕ ꯃꯤꯁꯤꯡꯅꯤ ꯌꯦꯡꯉꯨ꯫ ꯑꯍꯜꯁꯤꯗꯕꯨ ꯈꯨꯠꯀ ꯊꯥꯔꯗꯅ꯫ ꯃꯣꯏꯁꯤꯡꯁꯦ ꯈꯨꯟꯖꯥ ꯃꯌꯥꯝ ꯃꯥꯟꯅꯔꯒ ꯄꯔꯥ ꯑꯃ ꯇꯝꯕꯤꯕꯗꯤ ꯐꯔꯕꯅꯤ꯫ ꯅꯠꯇ꯭ꯔꯕꯗꯤ ꯃꯣꯏ ꯌꯥꯏ ꯍꯥꯏꯗꯅ ꯁꯨꯝꯅ ꯋꯥ ꯉꯥꯡꯅꯤ꯫" "ꯈꯨꯟꯖꯥꯁꯤꯡꯅ ꯃꯈꯣꯏꯗ ꯀꯔꯤꯕꯨ ꯇꯧꯕ ꯉꯝꯅꯤ ꯍꯥꯏꯕꯒꯦꯗ ꯏꯕꯨꯡ? ꯐꯠꯇꯕꯒꯤ ꯖꯥꯠꯇ ꯈꯝ ꯊꯦꯡꯅ ꯐꯠꯇ꯭ꯔꯕ ꯃꯣꯏꯅꯤ꯫ ꯃꯈꯣꯏꯒꯤ ꯃꯥꯌꯣꯛꯇ ꯂꯩꯔꯤꯕ ꯈꯨꯟꯖꯥ ꯀꯌꯥꯗꯤ, ꯀꯌꯥꯗꯤ ꯌꯥꯝꯃꯦ꯫ ꯃꯐꯝ ꯈꯪꯗꯅ ꯃꯥꯡꯈ꯭ꯔꯤꯕ꯫ ꯃꯈꯣꯏꯕꯨ ꯄꯥꯟꯅꯕ ꯉꯝꯕꯒꯤ ꯃꯇꯤꯛ ꯈꯨꯟꯖꯥꯁꯤꯡꯗ ꯂꯩꯇꯦ꯫ ꯑꯗꯣ ꯏꯕꯨꯡꯉꯣ, ꯅꯪꯁꯨ ꯆꯦꯛꯁꯤꯜꯂꯨꯀꯣ꯫ ꯃꯈꯣꯏꯒ ꯌꯦꯛꯅꯕ ꯊꯝꯕ ꯍꯥꯏꯕꯁꯦ ꯈꯨꯗꯣꯡ ꯊꯤꯅꯤꯡꯉꯥꯏꯅꯤ꯫ ꯉꯁꯤ ꯏꯁꯨꯅ ꯁꯣꯜꯂꯕꯤ ꯅꯕꯣꯛ ꯑꯩꯒꯤꯗꯃꯛ ꯃꯈꯣꯏꯗ ꯈꯨꯠ ꯊꯥꯔꯨꯕꯁꯤꯅ ꯃꯣꯏꯅ ꯏꯁꯨꯕꯨ ꯌꯦꯛꯇꯨꯅ ꯁꯤꯡꯗꯨꯅ ꯂꯩꯔꯝꯂꯗꯕꯅꯤ꯫ ꯑꯗꯨꯅ ꯆꯦꯛꯁꯤꯜꯂꯨ꯫" "ꯍꯦꯔꯥ, ꯑꯩꯉꯣꯟꯗ ꯃꯣꯏꯅ ꯀꯔꯤꯕꯨ ꯇꯧꯕ ꯉꯝꯅꯤ ꯍꯥꯏꯒꯦ? ꯃꯇꯤꯛ ꯂꯩꯔꯕꯗꯤ ꯑꯩꯒ ꯂꯝꯕꯥ ꯇꯧꯁꯤ ꯍꯥꯏꯔꯤꯕꯅꯤ꯫ ꯑꯗꯣꯕ, ꯃꯇꯨꯡ ꯃꯅꯥꯎꯗꯤ ꯑꯕꯣꯛꯁꯨ ꯌꯨꯝꯗ ꯊꯦꯡꯅ ꯃꯝꯅ ꯍꯟꯖꯤꯟꯒꯅꯨ꯫ ꯌꯥꯔꯤꯈꯩ ꯉꯟꯅ ꯌꯨꯝꯗ ꯍꯟꯖꯤꯟꯕꯤꯌꯨ꯫" "ꯍꯣ, ꯑꯕꯣꯛꯁꯨꯅꯦ, ꯅꯍꯥꯟꯈꯩꯗꯤ ꯌꯨꯝꯗ ꯉꯟꯇꯥ ꯉꯟꯇꯥꯅ ꯍꯟꯖꯤꯟꯕꯅꯦ꯫ ꯑꯗꯨꯕꯨꯅꯦ, ꯉꯁꯤꯗꯤ ꯄꯣꯠ ꯁꯤꯠꯃꯟꯗꯗꯅ ꯉꯥꯏꯍꯥꯛ ꯄꯣꯠ ꯁꯤꯠꯄ꯭ꯔꯥ ꯌꯦꯡꯕꯗ ꯊꯦꯡꯗꯣꯛꯈ꯭ꯔꯦ꯫ ꯂꯥꯏꯕꯛꯅ ꯐꯔꯤꯁꯨ ꯃꯤꯐꯠꯇꯁꯤꯡꯗꯣ ꯊꯦꯡꯅꯒꯗ꯭ꯔꯥ ꯍꯥꯏꯅ ꯀꯤ ꯀꯤꯅ ꯏꯊꯟꯇ ꯂꯥꯛꯂꯤꯉꯩ ꯗꯣꯝ ꯍꯦꯛ ꯊꯦꯡꯅꯔꯦꯗꯅ꯫ ꯐꯔꯦꯁꯦ ꯑꯕꯣꯛ, ꯑꯩ ꯑꯕꯣꯛꯄꯨ ꯌꯨꯝꯐꯥꯎ ꯊꯤꯟꯕꯤꯔꯝꯃꯒꯦ, ꯅꯁꯨꯒ ꯄꯨꯟꯅ ꯆꯠꯃꯤꯟꯅꯈ꯭ꯔꯁꯤ꯫ ꯍꯣꯏ, ꯍꯣꯏ, ꯂꯥꯛꯑꯣ, ꯂꯥꯛꯑꯣ꯫ ꯏꯁꯨꯒ ꯊꯦꯡꯅꯗꯅ ꯑꯕꯣꯛꯀꯤ ꯄꯨꯟꯁꯤ ꯀꯟꯕꯤꯔꯦ꯫ ꯌꯥꯝ ꯅꯨꯡꯉꯥꯏꯔꯦ꯫ ꯑꯐꯕꯇ ꯑꯣꯏꯌꯨꯀꯣ ꯏꯁꯨꯁꯤꯗꯤ꯫ ꯑꯁꯨꯝꯅ ꯀꯤꯌꯥꯝꯕꯅ ꯑꯍꯜ ꯅꯨꯄꯤ ꯑꯗꯨꯕꯨ ꯃꯌꯨꯝꯐꯥꯎ ꯊꯤꯟꯕꯤꯔꯝꯃꯤ꯫ ꯅꯨꯃꯤꯗꯥꯡꯒꯤ ꯃꯇꯝꯅꯤ꯫ ꯅꯣꯡꯁꯨ ꯀꯟꯅ ꯍꯩꯊꯔꯤ꯫ ꯂꯥꯏꯔ ꯈꯥꯡꯄꯣꯛꯁꯪ ꯑꯗꯨꯗ ꯃꯁꯨ ꯃꯕꯦꯜ ꯋꯥꯔꯤ ꯇꯧꯔꯤ꯫ ꯀꯤꯌꯥꯝꯕꯅ, "ꯑꯕꯣꯛ, ꯑꯩ ꯈꯨꯟꯖꯥꯁꯤꯡꯒꯤ ꯑꯉꯝꯕ ꯃꯇꯦꯡ ꯄꯥꯡꯂꯒꯦ ꯍꯥꯏꯅ ꯈꯜꯂꯤ꯫ ꯈꯨꯜꯁꯤ ꯂꯩꯔꯤꯕ ꯃꯤꯐꯠꯇꯁꯤꯡꯁꯦ ꯄꯔꯥ ꯑꯃ ꯇꯝꯕꯤꯗꯨꯅ ꯃꯈꯣꯏꯕꯨ ꯈꯨꯜ ꯑꯁꯤꯗꯒꯤ ꯃꯔꯨ ꯐꯪꯅ ꯐꯨꯛꯇꯠꯇꯨꯅ ꯈꯨꯟꯖꯥꯁꯤꯡꯒꯤ ꯑꯀꯤꯕꯁꯦ ꯀꯣꯛꯍꯜꯂꯒꯦ ꯍꯥꯏꯅ ꯆꯞ ꯌꯨꯡꯅ ꯈꯜꯂꯤ꯫" ꯏꯁꯨꯅ ꯍꯥꯏꯔꯤꯕ ꯋꯥꯐꯝꯗꯣ ꯌꯥꯝꯅ ꯐꯩ꯫ ꯑꯗꯨꯕꯨ ꯐꯩ ꯍꯥꯏꯗꯨꯅꯁꯨ ꯅꯪꯅ ꯍꯥꯏꯔꯤꯕꯗꯣ ꯑꯕꯣꯛ ꯌꯥꯅꯤꯡꯗꯦ꯫ ꯃꯔꯝꯗꯤ ꯂꯥꯏꯔꯕꯤ ꯅꯕꯣꯛ ꯑꯩꯒꯤꯗꯤ ꯏꯁꯨꯅ ꯄꯨꯝꯅꯃꯛꯅꯤ꯫ ꯐꯠꯇꯕ ꯃꯤꯒꯤ ꯍꯤꯗꯥꯛ ꯂꯩꯇꯦ꯫ ꯏꯁꯨꯅ ꯃꯤꯐꯠꯇꯁꯤꯡꯗꯨꯒꯤ ꯃꯥꯌꯣꯛꯇ ꯍꯦꯛ ꯂꯩꯔꯨꯕꯗ ꯏꯁꯨ ꯑꯋꯥꯐꯝꯗ ꯇꯥꯒꯅꯤ꯫ ꯑꯗꯨꯅ ꯑꯕꯣꯛ, ꯅꯪꯅ ꯍꯥꯏꯔꯤꯕ ꯋꯥꯗꯣ ꯌꯥꯕ ꯉꯝꯂꯣꯏ꯫ ꯑꯗꯨꯗꯤ ꯃꯤꯐꯠꯇꯁꯤꯡꯗꯨꯅ ꯈꯨꯜꯁꯤꯗ ꯃꯅꯤꯡ ꯇꯧꯔꯤꯕ, ꯐꯣꯡꯅ ꯃꯤꯒꯤ ꯃꯄꯣꯠ ꯃꯔꯜ ꯂꯥꯛꯂꯤꯕ, ꯍꯨꯔꯥꯜꯂꯤꯕ, ꯅꯨꯄꯤ ꯑꯉꯥꯡ ꯀꯌꯥꯗ ꯀꯥꯔꯟ ꯇꯥꯗꯨꯅ ꯅꯨꯄꯤ ꯑꯣꯏꯕꯤ ꯀꯌꯥꯒꯤ ꯏꯖꯠꯄꯨ ꯂꯩꯈꯥ ꯇꯥꯍꯜꯂꯤꯕꯁꯦ ꯇꯨꯃꯤꯟꯅ ꯁꯨꯝ ꯌꯦꯡꯂꯒ ꯂꯩꯔꯁꯤ ꯍꯥꯏꯔꯣ, ꯑꯕꯣꯛ? ꯑꯕꯣꯛ, ꯑꯩꯗꯤ ꯃꯈꯣꯏꯒ ꯃꯥꯌꯣꯛꯅꯒꯦ ꯍꯥꯏꯅ ꯈꯟꯈ꯭ꯔꯦ꯫ ꯃꯈꯣꯏꯕꯨ ꯑꯩꯅ ꯂꯦꯝꯅ ꯊꯥꯔꯔꯣꯏ꯫ ꯑꯕꯣꯛꯀꯤ ꯀꯤꯌꯥꯝꯕ, ꯅꯪ ꯑꯕꯣꯛꯀꯤ ꯃꯥꯌꯣꯛꯇ ꯂꯩꯒꯅꯨ꯫ ꯑꯕꯣꯛꯅ ꯍꯥꯏꯔꯤꯁꯦ ꯏꯁꯨꯕꯨ ꯈꯨꯗꯣꯡꯊꯤꯕ ꯇꯥꯍꯟꯅꯤꯡꯗꯕꯒꯤꯅꯤ꯫ ꯃꯈꯣꯏꯒ ꯌꯦꯛꯅꯕ ꯊꯝꯃꯨꯕꯗ ꯏꯁꯨꯒꯤ ꯄꯨꯟꯁꯤꯕꯨ ꯃꯣꯏꯅ ꯁꯣꯏꯗꯅ ꯇꯦꯝꯁꯤꯡꯅꯔꯛꯀꯅꯤ꯫ ꯑꯗꯨꯅ ꯅꯪ ꯑꯕꯣꯛꯅ ꯍꯥꯏꯕ ꯏꯜꯂꯨ, ꯂꯝ ꯍꯦꯟꯒꯅꯨ꯫ ꯇꯥꯟꯖꯥꯗꯨꯗ ꯃꯄꯥꯜ ꯑꯗꯣꯝꯗ ꯊꯣꯡꯗꯨ ꯀꯣꯛ ꯀꯣꯛ ꯊꯤꯜꯂꯛꯂꯝꯃꯤ꯫ ꯀꯅꯥ ꯑꯣꯏꯔꯖꯥꯠꯅꯣ? ꯃꯤꯐꯠꯇꯁꯤꯡꯗꯨ ꯑꯣꯏꯔꯖꯥꯠꯂꯥ? ꯉꯁꯥꯏ ꯏꯁꯨꯅ ꯃꯣꯏꯕꯨ ꯐꯨꯈꯤꯕꯗꯨꯒꯤ ꯏꯁꯨꯕꯨ ꯊꯤꯕ ꯂꯥꯛꯂꯤꯕ ꯖꯥꯠꯂꯥ? ꯑꯁꯨꯝꯅ ꯍꯥꯏꯅꯔꯤꯉꯩ ꯑꯃꯨꯛꯀꯁꯨ ꯊꯣꯡ ꯑꯗꯨ ꯀꯣꯛ ꯀꯣꯛ ꯊꯤꯟꯗꯨꯅ, "ꯑꯕꯣꯛ, ꯑꯕꯣꯛ, ꯑꯩꯅꯤ ꯅꯨꯡꯁꯤꯅꯦ, ꯇꯨꯝꯃꯕꯣ ꯑꯕꯣꯛ?" "ꯍꯩꯃꯥ, ꯏꯁꯨ ꯅꯨꯡꯁꯤ ꯑꯣꯏꯔ ꯃꯥꯜꯂꯦꯅꯦ" ꯍꯥꯏꯅ ꯃꯃꯥꯡ ꯊꯣꯡ ꯑꯗꯨꯕꯨ ꯍꯥꯡꯗꯣꯛꯂꯝꯃꯤ꯫ "ꯏꯁꯨ ꯅꯨꯡꯁꯤ, ꯑꯕꯣꯛ, ꯁꯦ, ꯏꯟꯁꯥꯡꯁꯦ ꯂꯧꯁꯤꯜꯂꯣ, ꯇꯥꯌꯥꯝꯕꯒꯤꯅꯤ꯫" "ꯍꯩꯃꯥ, ꯅꯣꯡ ꯃꯔꯛꯁꯤꯗ ꯏꯟꯁꯥꯡ ꯊꯤꯜꯂꯛꯏꯔ ꯏꯁꯨꯕꯨ? ꯅꯠꯇꯦ, ꯅꯪꯕꯨ ꯌꯦꯝꯄꯥꯛ ꯑꯃ ꯇꯨꯞꯄꯛꯄ ꯌꯥꯗ꯭ꯔꯣ? ꯅꯁꯥꯗꯣ ꯅꯣꯡꯅ ꯄꯨꯝꯆꯣꯠ ꯆꯣꯠꯂꯤ, ꯅꯥꯕ ꯇꯥꯔꯦꯅꯦ ꯅꯪꯕꯨ꯫" "ꯑꯩꯈꯣꯏꯒꯤ ꯌꯦꯝꯄꯥꯛꯀ ꯀꯗꯥꯏꯗ ꯊꯝꯈ꯭ꯔꯕꯅꯣ ꯊꯤꯕꯒ ꯑꯝꯇ ꯈꯪꯗꯦ꯫ ꯌꯦꯝꯄꯥꯛ ꯊꯤꯗꯅ ꯂꯩꯔꯗꯤ ꯇꯥꯏ ꯑꯃ ꯆꯥꯛ ꯇꯣꯛꯄꯅ ꯍꯥꯜꯂꯅꯤ ꯍꯥꯏꯗꯅ ꯑꯗꯨꯝ ꯌꯦꯝꯄꯥꯛꯀ ꯇꯨꯞꯇꯅ ꯂꯥꯛꯑꯕꯅꯤ꯫ ꯏꯟꯁꯥꯡꯗꯨꯕꯨꯗꯤ ꯑꯩꯅ ꯄꯨꯈꯝꯗ ꯀꯨꯞꯁꯤꯟꯕꯅꯤꯅ ꯀꯩꯁꯨ ꯇꯧꯔꯝꯃꯣꯏ꯫ ꯑꯗꯣ ꯑꯕꯣꯛ, ꯑꯩ ꯑꯃꯨꯛ ꯆꯠꯂꯒꯦ꯫ ꯄꯥꯕꯗ ꯑꯩ ꯁꯤꯗ ꯆꯠꯀꯅꯤꯒ ꯑꯝꯇ ꯍꯥꯏꯔꯝꯗꯦ꯫ ꯉꯥꯏꯈꯣ, ꯉꯥꯏꯈꯣ, ꯅꯪ ꯅꯊꯟ ꯆꯠꯈꯤꯅꯨ, ꯃꯇꯝ ꯐꯠꯇꯦ꯫ ꯑꯕꯣꯛ, ꯅꯪ ꯇꯥꯌꯥꯝꯕꯕꯨ ꯊꯤꯜꯍꯟꯒꯦ꯫ ꯑꯩ ꯀꯤꯌꯥꯝꯕ! ꯀꯤꯌꯥꯝꯕ! ꯅꯨꯡꯁꯤꯁꯦ ꯑꯃꯨꯛꯇ ꯃꯌꯨꯝꯗ ꯊꯤꯟꯕꯤꯔꯨ ꯂꯥꯛꯑꯣ ꯍꯥꯏ꯫ ꯅꯨꯡꯁꯤ, ꯅꯣꯡ ꯃꯔꯛꯁꯤꯗ ꯀꯩꯗꯧꯕ ꯂꯥꯛꯏꯅꯣ ꯅꯪꯕꯣ? ꯅꯍꯥꯟ ꯇꯥꯌꯥꯝꯕꯅ ꯌꯦꯟ ꯊꯣꯡꯕ ꯆꯥꯅꯤꯡꯉꯦ ꯍꯥꯏꯕꯗꯨꯗ ꯉꯁꯤ ꯑꯩꯈꯣꯏꯒꯤ ꯌꯦꯟ ꯊꯣꯡꯒꯦꯅ ꯊꯤꯜꯂꯛꯄꯅꯤ꯫ ꯏꯍꯦ, ꯊꯤꯜꯂꯛꯇ꯭ꯔꯁꯨ ꯌꯥꯕꯗꯨꯕꯨ꯫ ꯑꯔꯦꯝꯕꯗ ꯅꯣꯡ ꯃꯔꯛꯁꯤꯗ ꯅꯥꯅꯕ ꯅꯪꯁꯤꯗꯤ꯫ ꯂꯥꯎ, ꯂꯥꯎ, ꯑꯩ ꯅꯪꯕꯨ ꯌꯨꯝ ꯐꯥꯎ ꯊꯤꯟꯕꯤꯔꯒꯦ꯫ ꯍꯥꯏꯅ ꯀꯤꯌꯥꯝꯕꯒ ꯅꯨꯡꯁꯤꯇꯣꯝꯕꯤꯒꯗꯨ ꯌꯦꯝꯄꯥꯛ ꯃꯆꯥ ꯑꯃ ꯇꯨꯞꯃꯤꯟꯅꯗꯨꯅ ꯅꯨꯡꯁꯤꯇꯣꯝꯕꯤ ꯍꯣꯏꯒꯤ ꯃꯌꯨꯝ ꯇꯝꯅ ꯂꯥꯛꯏ꯫ ꯅꯨꯡꯁꯤ, ꯍꯌꯦꯡꯈꯩꯗꯤ ꯑꯃꯝ ꯑꯊꯦꯡꯗ ꯌꯨꯝꯗꯒꯤ ꯃꯄꯥꯟ ꯊꯣꯛꯀꯅꯨ꯫ ꯈꯨꯜꯁꯤꯗ ꯊꯣꯛꯂꯤꯕ ꯊꯧꯗꯣꯛ ꯋꯥꯊꯣꯛꯁꯦ ꯅꯪꯁꯨ ꯇꯥꯔꯤꯕ ꯅꯠꯇ꯭ꯔꯥ? ꯑꯗꯨꯅ ꯂꯩꯁꯥꯕꯤ ꯅꯪꯅ ꯅꯨꯃꯤꯗꯥꯡꯗ ꯅꯊꯟꯇ ꯆꯠꯄ ꯍꯥꯏꯕꯁꯦ ꯃꯤꯄꯠꯇꯁꯤꯡꯗꯨꯒ ꯊꯦꯡꯅꯔꯗꯤ ꯈꯨꯗꯣꯡ ꯊꯤꯅꯤꯡꯉꯥꯏ꯫ ꯑꯗꯨꯅ ꯅꯨꯃꯤꯗꯥꯡ ꯑꯣꯏꯔꯗꯤ ꯌꯨꯝꯗꯒꯤ ꯍꯦꯟꯗꯣꯛꯀꯅꯨ꯫ ꯍꯣꯏ ꯇꯥꯌꯥꯝꯕ꯫ ꯑꯗꯣ ꯇꯥꯌꯥꯝꯕ, ꯀꯔꯤꯒꯨꯝꯕ ꯑꯩꯁꯦ ꯃꯤꯐꯠꯇꯁꯤꯡꯗꯨꯅ ꯐꯥꯈ꯭ꯔꯗꯤ ꯀꯃꯥꯏꯅ ꯇꯧꯅꯤ? ꯑꯣ, ꯃꯣꯏꯅ ꯅꯪꯕꯨ ꯐꯥꯔꯗꯤꯅꯦ, ꯑꯩꯅ ꯃꯣꯏ ꯑꯝꯇ ꯂꯦꯝꯅ ꯊꯥꯔꯔꯣꯏ, ꯂꯣꯏꯅ ꯍꯥꯠꯇꯣꯛꯑꯅꯤ꯫ ꯑꯗꯨꯒꯅꯦ, ꯅꯕꯨꯡ ꯑꯩ ꯑꯃ ꯆꯥꯎꯊꯣꯔꯣꯛ ꯆꯥꯎꯅ ꯂꯩꯔꯤꯉꯩ ꯃꯣꯏꯅ ꯏꯆꯜꯕꯨ ꯐꯥꯕꯒꯤ ꯃꯇꯤꯛꯁꯨ ꯅꯠꯇꯦ꯫ ꯀꯤꯌꯥꯝꯕꯒꯤ ꯋꯥꯗꯨꯗ ꯅꯨꯡꯁꯤꯇꯣꯝꯕꯤ ꯃꯥꯗꯤ ꯍꯔꯥꯎꯖꯩ꯫ ꯀꯤꯌꯥꯝꯕ ꯅꯨꯡꯁꯤꯗ ꯌꯦꯡꯗꯨꯅ, ꯑꯗꯣ ꯅꯪꯗꯤ ꯅꯁꯛ ꯊꯤꯕꯅꯤꯅ ꯀꯩꯁꯨꯝ ꯐꯥꯔꯣꯏꯗ꯫ ꯃꯣꯏꯅ ꯐꯥꯗꯣꯏꯁꯤꯗꯤ ꯃꯁꯛ ꯃꯇꯧ ꯐꯖꯕꯤ ꯅꯨꯄꯤꯒꯤ ꯋꯥꯅꯤ꯫ ꯅꯪꯗꯤ ꯊꯤꯕꯅꯤꯅ ꯀꯩꯁꯨ ꯐꯥꯕꯤꯔꯣꯏ꯫ ꯑꯩꯕꯨ ꯁꯛ ꯌꯥꯝ ꯊꯤꯕꯗꯧꯅ꯫ ꯑꯦ, ꯅꯪꯕꯨ ꯅꯁꯛ ꯐꯖꯕ꯭ꯔꯅꯦ? ꯐꯖꯗꯦ, ꯐꯖꯗꯦ꯫ ꯑꯩꯈꯣꯏꯗꯤ ꯁꯛ ꯊꯤꯕꯤꯅꯤ, ꯁꯛ ꯊꯤꯕꯤ꯫ ꯀꯅꯥꯅ ꯅꯪꯕꯨ ꯁꯛ ꯊꯤꯕꯤꯅꯤ ꯍꯥꯏꯔꯤꯕ? ꯀꯅꯥꯅꯁꯨ ꯍꯥꯏꯗꯦ꯫ ꯅꯨꯡꯇꯤꯒꯤ ꯑꯗꯨꯝ ꯏꯁꯥꯒꯤ ꯏꯁꯛꯁꯦ ꯃꯤꯡꯁꯦꯜꯗ ꯎꯖꯕꯅꯤꯅ ꯏꯁꯥꯅ ꯊꯤ ꯍꯥꯏꯕ ꯈꯪꯖꯕ꯫ ꯑꯗꯣ ꯑꯩꯗꯤ ꯅꯪꯁꯦ ꯐꯖꯩꯕꯣ꯫ ꯍꯥꯏꯖꯤꯜꯂꯅꯨ ꯌꯥꯔꯦ꯫ ꯍꯥꯏꯖꯤꯟꯕ ꯅꯠꯇꯤꯌꯦ, ꯑꯁꯦꯡꯕꯅꯤ꯫ ꯑꯗꯨꯅꯔꯥ ꯑꯩꯉꯣꯟꯗ ꯇꯥꯌꯥꯝꯕꯅ ꯁꯛ ꯊꯤꯕꯤ ꯇꯣꯔꯣꯅ ꯑꯗꯨꯝ ꯍꯥꯏꯗꯣ? ꯑꯗꯨꯗꯤ ꯅꯪꯁꯤ ꯀꯅꯥ ꯅꯠꯇꯦꯅ ꯅꯨꯡꯁꯤꯗꯅ ꯂꯛꯅꯕ? ꯑꯩꯁꯤꯕꯨ ꯅꯪꯒꯤ ꯂꯛꯅꯐꯝꯗꯧꯅ ꯂꯛꯅꯕꯤꯔꯛꯀꯅꯨ꯫ ꯍꯣ꯫ ꯂꯛꯅꯅꯤꯡꯉ ꯂꯛꯅꯅꯤ, ꯂꯛꯅꯅꯤꯡꯗ꯭ꯔꯒ ꯇꯣꯛꯀꯅꯤ꯫ ꯀꯨꯁꯤꯅꯤ꯫ ꯇꯥꯅꯤꯡꯗꯦ, ꯆꯠꯂꯨ꯫ ꯇꯥꯅꯤꯡꯉꯤ, ꯆꯠꯂꯨ꯫ ꯇꯥꯌꯥꯝꯕ, ꯅꯪ ꯌꯥꯝ ꯍꯧꯅꯨꯍꯦ, ꯑꯩ ꯁꯥꯎꯔꯛꯆꯅꯤ꯫ ꯁꯥꯎꯒꯟꯈ꯭ꯔꯦꯗꯀꯣ ꯅꯨꯡꯁꯤ ꯏꯕꯦꯝꯃ ꯅꯪꯁꯦ꯫ ꯅꯨꯡꯁꯤꯇꯣꯝꯕꯤ ꯀꯧꯔꯝꯕꯒꯤ ꯃꯍꯨꯠ ꯁꯧꯔꯥꯇꯣꯝꯕꯤ ꯀꯧꯔꯝꯕꯅ ꯍꯦꯟꯅ ꯄꯛꯆꯅꯤꯕꯣ ꯅꯪꯁꯦ꯫ ꯑꯗꯣ ꯅꯨꯡꯁꯤ, ꯑꯩ ꯅꯉꯣꯟꯗ ꯀꯩꯅꯣꯝꯇ ꯍꯥꯏꯒꯦꯗꯅ꯫ ꯀꯩꯅꯣ ꯍꯥꯏꯌꯨ꯫ ꯅꯪ ꯑꯩꯅ ꯍꯥꯏꯗꯣꯏ ꯋꯥꯁꯦ ꯌꯥꯗꯕꯗꯤ ꯌꯥꯔꯣꯏꯀꯣ꯫ ꯅꯨꯡꯁꯤꯇꯣꯝꯕꯤ ꯃꯥꯗꯤ ꯀꯤꯌꯥꯝꯕꯅ ꯃꯥꯕꯨ ꯅꯨꯡꯁꯤ ꯍꯥꯏꯔꯛꯀꯗꯕꯣꯏ ꯈꯜꯂꯗꯨꯅ ꯏꯀꯥꯏꯅ, "ꯀꯩ ꯋꯥꯅꯣ ꯇꯥꯌꯥꯝꯕ? ꯇꯥꯌꯥꯝꯕꯅ ꯍꯥꯏꯕ ꯋꯥꯗ ꯅꯣꯡꯃꯇ ꯑꯩꯅ ꯌꯥꯗꯕ ꯌꯥꯎꯈ꯭ꯔꯕꯣ?" "ꯑꯗꯨꯕꯨꯔꯣ? ꯅꯣꯏ ꯃꯅꯥꯛꯀꯤ ꯂꯤꯛꯂꯥꯏꯗꯣ, ꯃꯥꯗꯣ ꯑꯩꯅ ꯊꯃꯣꯏ ꯁꯦꯡꯅ ꯅꯨꯡꯁꯤ ꯍꯥꯏꯅ ꯅꯪꯅ ꯑꯃꯨꯛꯇ ꯃꯉꯣꯟꯗ ꯍꯥꯏꯕꯤꯌꯨ꯫" "ꯍꯥ?" ꯈꯟꯖꯔꯝꯕ ꯋꯥꯈꯜꯒꯤ ꯇꯥꯏꯑꯣꯟꯅꯕꯗ ꯍꯥꯏꯔꯛꯂꯤꯕ ꯋꯥꯗꯨ ꯇꯥꯕꯗ ꯅꯨꯡꯁꯤ ꯃꯤꯠꯂꯨ ꯄꯤꯔꯥꯡ ꯏꯍꯧꯈꯤꯕ ꯈꯪꯍꯧꯗꯦ꯫ ꯀꯤꯌꯥꯝꯕ ꯇꯞꯅ ꯋꯥ ꯃꯈꯥ ꯇꯥꯔꯛꯂꯝꯃꯤ꯫ "ꯑꯩꯅ ꯂꯤꯛꯂꯥꯏꯕꯨ ꯃꯁꯥ ꯈꯪꯗꯅ ꯅꯨꯡꯁꯤꯖꯔꯛꯂꯤꯕꯁꯦ ꯀꯨꯏꯔꯦ꯫ ꯑꯗꯨꯕꯨ ꯃꯐꯝꯗ ꯑꯩꯒꯤ ꯊꯃꯣꯏꯒꯤ ꯋꯥꯁꯦ ꯐꯣꯡꯗꯣꯛꯀꯦ ꯈꯜꯂꯁꯨ ꯐꯣꯡꯗꯣꯛꯄ ꯁꯨꯛꯉꯝ ꯉꯝꯗ꯭ꯔꯦ꯫ ꯑꯗꯨꯅ ꯅꯪꯅ ꯑꯃꯨꯛꯇ ꯑꯩꯒꯤ ꯊꯃꯣꯏꯒꯤ ꯋꯥꯁꯦ ꯂꯤꯛꯂꯥꯏꯗ ꯍꯥꯏꯕꯤꯌꯨ꯫ ꯇꯁꯦꯡꯅ ꯑꯩ ꯃꯥꯕꯨ ꯌꯥꯝ ꯅꯨꯡꯁꯤꯔꯨꯔꯦ꯫ ꯃꯍꯥꯛ ꯌꯥꯎꯗꯅ ꯑꯩ ꯍꯤꯡꯕ ꯉꯝꯒꯅꯤ ꯊꯥꯖꯗ꯭ꯔꯦ꯫ ꯃꯥꯕꯨ ꯑꯩꯒꯤ ꯄꯨꯟꯁꯤ ꯈꯣꯡꯂꯣꯏ ꯑꯣꯏꯒꯦ ꯍꯥꯏꯅ ꯈꯟꯖꯔꯨꯔꯦ꯫ ꯑꯗꯨꯅ ꯅꯪꯅ ꯑꯩꯒꯤ ꯏꯇꯦꯡ ꯑꯃꯨꯛꯇ ꯄꯥꯡꯕꯤꯌꯨ ꯅꯨꯡꯁꯤ꯫" ꯅꯨꯡꯁꯤꯇꯣꯝꯕꯤ ꯈꯨꯝꯗꯦ, ꯇꯨꯃꯤꯟ ꯃꯔꯨ ꯂꯨꯛꯊꯗꯨꯅ ꯂꯩ꯫ "ꯅꯨꯡꯁꯤ, ꯀꯩꯗꯧꯔꯒꯦ? ꯅꯪ ꯑꯩꯅ ꯍꯥꯏꯁꯤ ꯇꯜꯂꯦ ꯍꯥꯏꯔꯣ? ꯅꯪꯅ ꯑꯃꯨꯛꯇ ꯅꯕꯨꯡꯒꯤ ꯃꯇꯦꯡ ꯄꯥꯡꯕꯤꯌꯨ, ꯀꯩꯗꯧꯔꯒꯦ? ꯅꯪꯗꯤ ꯃꯥꯒꯁꯨ ꯈꯪꯅꯕꯅꯤꯅ ꯅꯪꯅ ꯍꯥꯏꯔꯗꯤ ꯈꯔ ꯐꯔꯅꯤ ꯇꯧꯕꯅꯦꯃꯤ꯫" ꯅꯨꯡꯁꯤꯇꯣꯝꯕꯤ ꯀꯞꯅꯤꯡꯕꯗꯨ ꯈꯥꯡꯒꯠꯇꯨꯅ, "ꯍꯣꯏ, ꯍꯥꯏꯕꯤꯒꯦ ꯇꯥꯌꯥꯝꯕ꯫ ꯏꯆꯦ ꯂꯤꯛꯂꯥꯏꯗ ꯇꯥꯌꯥꯝꯕꯒꯤ ꯊꯃꯣꯏꯒꯤ ꯋꯥꯗꯣ ꯁꯣꯏꯗꯅ ꯑꯩ ꯍꯥꯏꯒꯦ꯫" "ꯑꯁꯦꯡꯕ ꯍꯥꯏꯗꯤ ꯍꯥꯏꯕꯤꯌꯨꯀꯣ ꯅꯨꯡꯁꯤ꯫" "ꯑꯗꯣ ꯑꯩꯈꯣꯏ ꯊꯣꯡꯒꯥꯜ ꯌꯧꯔꯦ, ꯑꯩ ꯆꯪꯉꯒꯦ꯫" "ꯉꯥꯏꯈꯣ, ꯁꯦ, ꯌꯦꯝꯄꯥꯛꯁꯦ ꯇꯨꯞꯈꯣ, ꯆꯣꯠꯂꯅꯤꯌꯦ ꯅꯪ꯫" "ꯆꯣꯠꯆꯔꯁꯅꯨ ꯇꯥꯌꯥꯝꯕ," ꯍꯥꯏꯅ ꯀꯤꯌꯥꯝꯕꯗ ꯍꯟꯅ ꯌꯦꯡꯂꯝꯗ ꯊꯣꯡꯒꯥꯜ ꯑꯗꯨꯗ ꯆꯪꯈꯤ꯫ ꯅꯣꯡꯂꯤꯛ ꯃꯔꯛꯇ ꯁꯤꯟꯊꯈꯤꯕ ꯅꯨꯡꯁꯤꯇꯣꯝꯕꯤꯒꯤ ꯃꯤꯠꯂꯨ ꯄꯤꯔꯥꯡ ꯑꯗꯨꯗꯤ ꯀꯤꯌꯥꯝꯕꯅ ꯎꯕꯤꯈꯤꯗ꯭ꯔꯦ꯫ ꯀꯤꯌꯥꯝꯕ ꯃꯥꯗꯤ ꯅꯨꯡꯁꯤꯇꯣꯝꯕꯤꯅ ꯃꯥꯒꯤ ꯊꯃꯣꯏꯒꯤ ꯋꯥ ꯄꯨꯝꯕ ꯂꯤꯛꯂꯥꯏꯗ ꯍꯥꯏꯕꯤꯔꯅꯤ ꯈꯟꯅ ꯍꯔꯥꯎꯅ ꯃꯌꯨꯝꯗ ꯍꯜꯂꯛꯂꯝꯃꯤ꯫ ꯃꯊꯪꯒꯤ ꯅꯨꯃꯤꯠꯅꯤ ꯅꯨꯡꯁꯤꯇꯣꯝꯕꯤ ꯂꯤꯛꯂꯥꯏꯒꯤ ꯃꯄꯥꯎ ꯄꯨꯗꯨꯅ ꯀꯤꯌꯥꯝꯕ ꯍꯣꯏꯗ ꯂꯥꯛꯂꯝꯃꯤ꯫ ꯀꯤꯌꯥꯝꯕꯅ, "ꯅꯨꯡꯁꯤ, ꯅꯪ ꯂꯤꯛꯂꯥꯏꯗ ꯑꯩꯅ ꯍꯥꯏꯌꯨ ꯍꯥꯏꯗꯨꯕꯨ ꯍꯥꯏꯔꯕꯣ?" "ꯍꯥꯏꯔꯦ꯫" "ꯀꯩ ꯍꯥꯏꯔꯒꯦ ꯃꯥꯅꯗꯤ?" "ꯍꯣꯔꯦꯟ ꯈꯨꯜꯒꯤ ꯂꯝꯄꯥꯛꯇ ꯎꯅꯁꯦꯌꯦ꯫ ꯑꯗ ꯑꯣꯏꯅ ꯃꯥꯒꯤ ꯄꯥꯎꯈꯨꯝꯗꯣ ꯃꯥ ꯃꯁꯥꯅ ꯇꯥꯌꯥꯝꯕꯗ ꯄꯤꯔꯒꯦ ꯍꯥꯏ꯫" "ꯑꯁꯦꯡꯕꯩꯔꯣ? ꯂꯤꯛꯂꯥꯏꯅ ꯑꯁꯦꯡꯕꯒꯤꯁꯨ ꯑꯩꯒ ꯎꯅꯁꯦ ꯍꯥꯏꯔꯛꯄ꯭ꯔꯣ?" "ꯍꯥꯏꯔꯛꯑꯦ꯫ ꯑꯁꯦꯡꯕꯒꯤ ꯏꯆꯦ ꯂꯤꯛꯂꯥꯏꯅ ꯇꯥꯌꯥꯝꯕꯒ ꯎꯅꯁꯦ ꯍꯥꯏꯔꯛꯑꯦ꯫" "ꯑꯩꯒꯤ ꯋꯥꯗꯣ ꯃꯥꯅꯁꯨ ꯌꯥꯔꯦ ꯍꯥꯏꯔꯗꯤ ꯅꯨꯡꯉꯥꯏꯈ꯭ꯔꯅꯤꯗ ꯑꯩꯗꯤ꯫" "ꯌꯥꯔꯛꯀꯅꯤꯗ, ꯀꯩꯗꯧꯕꯒꯤ ꯌꯥꯔꯣꯏꯗꯣꯏꯅꯣ? ꯇꯥꯌꯥꯝꯕꯒꯨꯝꯕ ꯃꯔꯝ ꯃꯣꯛꯄ, ꯁꯨꯕ ꯅꯣꯝꯕ ꯀꯟꯖꯕ, ꯋꯥꯈꯜ ꯇꯥꯕ ꯃꯤꯁꯛ ꯑꯃꯅ ꯃꯥꯕꯨ ꯅꯨꯡꯁꯤꯕꯗꯤ ꯃꯥꯒꯤ ꯂꯥꯏꯕꯛ ꯐꯕꯅꯤ꯫ ꯏꯆꯦ ꯂꯤꯛꯂꯥꯏꯗꯤ ꯂꯥꯏꯕꯛ ꯐꯕꯤꯅꯤ," ꯍꯥꯏꯅ ꯅꯨꯡꯁꯤꯇꯣꯝꯕꯤ ꯀꯤꯌꯥꯝꯕꯗ ꯅꯨꯡꯁꯤꯅ ꯌꯦꯡꯖꯗꯨꯅ ꯃꯕꯨꯛꯅꯤꯡꯗ, "ꯇꯥꯌꯥꯝꯕ, ꯅꯪꯒꯤ ꯅꯨꯡꯁꯤꯕ ꯐꯪꯕꯗꯨꯅ ꯑꯩꯒꯤꯁꯨ ꯅꯨꯡꯁꯤꯕ ꯐꯪꯕ ꯁꯛꯂꯒꯦꯀꯣ꯫ ꯅꯪꯅ ꯈꯪꯕꯤꯗ꯭ꯔꯕ ꯑꯩꯒꯤ ꯅꯨꯡꯁꯤꯕꯁꯤꯗꯤ ꯑꯗꯨꯃꯛ꯫" ꯃꯐꯝꯗ ꯈꯪꯍꯟꯗꯅ ꯂꯣꯠꯇꯨꯅ ꯊꯝꯈ꯭ꯔꯒꯦ꯫ ꯑꯩꯅꯗ ꯅꯪꯕꯨ ꯅꯨꯡꯁꯤꯔꯨꯕꯅ ꯆꯩꯅꯥꯁꯦ ꯑꯩꯅ ꯐꯪꯕꯅꯤ꯫ ꯅꯐꯝꯗ ꯋꯥꯔꯧꯕꯁꯨ ꯉꯝꯗꯦ, ꯁꯥꯎꯕꯁꯨ ꯉꯝꯗꯦ꯫ ꯑꯗꯨꯕꯨ ꯅꯪꯕꯨ ꯅꯨꯡꯁꯤꯒꯅꯨ ꯌꯥꯗꯕ ꯑꯩꯒꯤ ꯂꯝꯍꯦꯟꯕꯤ ꯊꯃꯣꯏ ꯑꯁꯤꯗꯤ ꯑꯩ ꯋꯥꯔꯧꯏ꯫" "ꯅꯨꯡꯁꯤ, ꯀꯩꯗꯧꯔꯒꯦ ꯅꯪꯕꯣ?" ꯅꯨꯡꯁꯤꯇꯣꯝꯕꯤ ꯑꯁꯦꯝꯕ ꯃꯤꯅꯣꯛ ꯑꯃ ꯅꯣꯛꯇꯨꯅ, "ꯀꯩꯁꯨ ꯇꯧꯗꯦ꯫" "ꯅꯪꯕꯨ ꯅꯁꯥ ꯉꯝꯗꯕ꯭ꯔꯣ? ꯅꯃꯥꯏ ꯅꯃꯤꯠꯀ ꯏꯉꯥꯡ ꯉꯥꯡꯉꯗꯅ꯫ ꯀꯩꯅꯣ, ꯅꯪꯕꯨ ꯀꯞꯄꯨꯔꯕꯣ? ꯅꯃꯤꯠꯀ ꯂꯣꯏ ꯄꯣꯝꯃꯤꯗꯨꯕꯣ?" "ꯀꯞꯄꯨꯗꯦꯗ꯫" "ꯉꯁꯤꯗꯤ ꯅꯪꯁꯦ ꯅꯍꯥꯟꯈꯩꯒ ꯏꯃꯥꯟ ꯃꯥꯟꯅꯗꯦ꯫ ꯀꯩꯗꯧꯔꯒꯦ ꯅꯪꯕꯣ?" "ꯀꯩꯁꯨꯝ ꯇꯧꯗꯦ꯫ ꯑꯗꯣ ꯇꯥꯌꯥꯝꯕ, ꯑꯩ ꯆꯠꯂꯒꯦ, ꯌꯨꯝꯗ ꯊꯕꯛ ꯂꯩꯍꯧꯏ꯫" "ꯍꯣꯏ, ꯍꯣꯏ꯫ ꯑꯗꯣ ꯏꯆꯜꯅ ꯅꯕꯨꯡꯒꯤ ꯃꯇꯦꯡ ꯄꯥꯡꯕꯤꯕꯒꯤ ꯍꯟꯗꯛ ꯅꯕꯨꯡꯅ ꯈꯨꯠꯁꯨꯃꯟ ꯐꯪꯕꯗ ꯏꯆꯜꯒꯤ ꯐꯨꯔꯤꯠ ꯐꯖꯕ ꯑꯃ ꯂꯩꯕꯤꯗꯣꯏꯅꯤ꯫" ꯅꯨꯡꯁꯤꯇꯣꯝꯕꯤ "ꯎꯝ" ꯍꯥꯏꯕꯒꯨꯝ ꯅꯣꯛꯇꯪ ꯅꯣꯛꯂꯝꯂꯒ ꯆꯠꯈꯤ꯫ ꯅꯨꯡꯊꯤꯜꯒꯤ ꯃꯇꯝꯅꯤ꯫ ꯍꯥꯏꯅꯈꯤꯕꯒꯤ ꯃꯇꯨꯡ ꯏꯟꯅ ꯀꯤꯌꯥꯝꯕ ꯂꯤꯛꯂꯥꯏꯕꯨ ꯎꯅꯕ ꯈꯨꯜꯒꯤ ꯂꯝꯄꯥꯛꯇ ꯊꯣꯛꯂꯛꯂꯝꯃꯤ꯫ ꯂꯤꯛꯂꯥꯏꯁꯨ ꯍꯥꯟꯅꯅ ꯀꯤꯌꯥꯝꯕꯕꯨ ꯉꯥꯏꯗꯨꯅ ꯂꯩꯔꯝꯃꯤ꯫ ꯀꯤꯌꯥꯝꯕ ꯂꯤꯛꯂꯥꯏꯒꯤ ꯃꯅꯥꯛꯇ ꯆꯪꯁꯤꯜꯂꯛꯇꯨꯅ ꯇꯞꯅ, "ꯂꯤꯛꯂꯥꯏ꯫" ꯂꯤꯛꯂꯥꯏ ꯐꯠ ꯍꯦꯛꯇ ꯑꯁꯨꯝꯅ ꯍꯥꯏꯔꯛꯏ, "ꯅꯨꯡꯁꯤꯅ ꯑꯩꯉꯣꯟꯗ ꯋꯥꯐꯝ ꯈꯔ ꯍꯥꯏꯔꯛꯏ꯫ ꯑꯗꯣ ꯁꯣꯝꯅ ꯑꯣꯏꯅ ꯑꯩꯉꯣꯟꯗ ꯍꯥꯏꯕꯤ꯫" "ꯑꯩꯅ ꯅꯪꯕꯨ ꯊꯃꯣꯏ ꯁꯦꯡꯅ ꯅꯨꯡꯁꯤ ꯍꯥꯏꯅ ꯍꯥꯏꯈꯤꯕꯅꯤ꯫ ꯇꯁꯦꯡꯅ ꯑꯩꯗꯤ ꯅꯨꯄꯤ ꯑꯃꯠꯇꯒꯁꯨ ꯃꯔꯤ ꯂꯩꯅꯔꯛꯇ꯭ꯔꯤ꯫ ꯑꯗꯨꯅ ꯀꯔꯤ ꯀꯔꯝꯕ ꯋꯥꯍꯩ ꯍꯥꯏꯔꯒ ꯑꯩꯒꯤ ꯊꯃꯣꯏꯒꯤ ꯋꯥꯁꯦ ꯅꯉꯣꯟꯗ ꯍꯥꯏꯒꯗꯕꯅꯣꯁꯨ ꯈꯪꯗꯦ꯫ ꯑꯗꯨꯕꯨ ꯂꯤꯛꯂꯥꯏ, ꯑꯩ ꯅꯪꯕꯨꯗꯤ ꯊꯃꯣꯏ ꯁꯦꯡꯅ ꯅꯨꯡꯁꯤ꯫ ꯑꯩꯅ ꯅꯪꯕꯨ ꯅꯨꯡꯁꯤꯖꯔꯛꯄꯁꯦ ꯀꯨꯏ꯫" "ꯌꯥꯔꯦ, ꯋꯥꯗꯣ ꯃꯈꯥ ꯇꯥꯔꯅꯨ," ꯍꯥꯏꯅ ꯂꯤꯛꯂꯥꯏ ꯌꯥꯝ ꯍꯥꯎꯇꯅ ꯀꯤꯌꯥꯝꯕꯕꯨ ꯃꯈꯣꯡꯗꯒꯤ ꯃꯀꯣꯛ ꯐꯥꯎꯕ ꯌꯦꯡꯗꯨꯅ ꯌꯥꯝ ꯎꯁꯤꯠꯇꯕ ꯃꯇꯧ ꯑꯃꯗ, "ꯅꯨꯄꯤ ꯎꯅꯕ ꯊꯣꯛꯂꯛꯀꯅꯤ ꯍꯥꯏꯔꯗꯤ ꯅꯐꯤ ꯅꯔꯣꯜꯗꯨ ꯐꯥꯎꯕꯗꯤ ꯈꯔꯁꯨ ꯇꯔꯨ ꯇꯅꯥꯟꯅ ꯁꯦꯠꯂꯒ ꯊꯣꯛꯂꯛꯄ ꯌꯥꯗꯕ? ꯅꯪꯅ ꯁꯦꯠꯂꯤ ꯆꯥꯔꯤ ꯐꯤꯔꯣꯜꯗꯨꯕꯨ ꯅꯪ ꯅꯁꯥꯅ ꯃꯤꯡꯁꯦꯜꯗꯒ ꯀꯩꯝꯇ ꯌꯦꯡꯖꯔꯛꯇ꯭ꯔꯕ꯭ꯔꯣ? ꯑꯗꯨꯛ ꯃꯟꯕ ꯁꯦꯒꯥꯏꯕ ꯐꯤꯔꯣꯜꯗꯨꯕꯨ ꯁꯦꯠꯅꯤꯗꯣꯅ ꯁꯦꯠꯂꯤꯗꯨꯕꯨ ꯅꯠꯇꯦ, ꯅꯪꯕꯨ ꯏꯀꯥꯏꯗꯕ꯭ꯔꯣ?" ꯀꯤꯌꯥꯝꯕ ꯂꯤꯛꯂꯥꯏꯒꯤ ꯋꯥꯗꯨꯗ ꯃꯁꯥꯒꯤ ꯃꯟꯖꯨꯅꯔꯕ ꯐꯤꯔꯣꯜ ꯑꯗꯨꯗ ꯌꯦꯡꯖꯩ꯫ ꯁꯦꯠꯂꯤ ꯁꯥꯔꯤꯕ ꯐꯤꯔꯣꯜ ꯃꯇꯥꯗꯨꯒ ꯍꯤꯡꯂꯤꯕ ꯄꯨꯟꯁꯤ ꯃꯍꯤꯡꯗꯨꯒ ꯑꯩꯒꯤ ꯋꯥꯈꯜꯒꯁꯨ ꯈꯟꯖꯕ ꯁꯥꯔꯗꯅ, ꯅꯪꯒꯨꯝꯕ ꯂꯥꯏꯔ ꯆꯨꯗꯠꯅꯕ ꯑꯃꯅ ꯑꯩꯕꯨ ꯅꯨꯡꯁꯤ ꯄꯥꯝꯃꯤ ꯍꯥꯏꯔꯒ ꯑꯩꯅ ꯌꯥꯔꯛꯀꯗꯕ ꯃꯥꯟꯕ꯭ꯔꯣ? ꯅꯨꯄꯤꯗꯣ ꯀꯣꯏꯒꯦ ꯍꯥꯏꯔꯗꯤ ꯈꯔꯁꯨ ꯅꯁꯥꯒ ꯆꯥꯟꯅꯕ ꯅꯨꯄꯤ ꯌꯦꯡꯂꯒ ꯀꯣꯏꯌꯨꯅꯦ ꯏꯕꯨꯡꯉꯣ꯫ ꯅꯪꯒꯨꯝꯕ ꯑꯃꯅ ꯑꯩꯕꯨ ꯅꯨꯡꯁꯤ ꯍꯥꯏꯔꯒ ꯑꯩꯅ ꯍꯦꯛꯇ ꯌꯥꯔꯛꯀꯗꯕ ꯅꯠꯇꯦ꯫ ꯑꯩꯅ ꯅꯪꯉꯣꯟꯗ ꯎꯅꯁꯦ ꯍꯥꯏꯔꯤꯁꯤꯁꯨ ꯅꯪꯒ ꯌꯥꯝ ꯎꯅꯅꯤꯡꯕꯒꯤ ꯅꯠꯇꯦ꯫ ꯅꯇꯤꯛ ꯅꯄꯥ ꯆꯥꯗꯅ ꯑꯩꯕꯨ ꯄꯥꯝꯃꯤ ꯍꯥꯏꯕꯒꯤ ꯊꯤꯔꯤꯈꯩ ꯉꯥꯡꯒꯦ ꯍꯥꯏꯗꯅ ꯊꯑꯣꯏꯅ ꯎꯅꯁꯦ ꯍꯥꯏꯔꯤ꯫ ꯍꯣꯏ, ꯍꯥꯏꯕꯤꯒꯦ ꯇꯥꯖꯧ꯫ ꯅꯪꯗꯤ ꯊꯝꯕꯨ ꯊꯝꯈꯣ꯫ ꯅꯉꯣꯟꯗꯒꯤ ꯍꯦꯟꯕ ꯀꯌꯥ ꯀꯌꯥꯅꯤ ꯑꯩꯕꯨ ꯅꯨꯡꯁꯤ ꯄꯥꯝꯃꯤ ꯍꯥꯏꯔꯤꯕ꯫ ꯑꯗꯨ ꯐꯥꯎꯕ ꯑꯩꯅ ꯌꯥꯕꯤꯕ ꯅꯠꯇꯦ꯫ ꯑꯗꯨꯒ ꯅꯪꯒꯨꯝꯕ ꯂꯥꯏꯔ ꯁꯨꯗꯠꯅꯕ ꯑꯃꯗ ꯑꯩꯅ ꯌꯥꯔꯛꯀꯅꯤ ꯍꯥꯏꯗꯤ ꯅꯃꯪꯗ ꯐꯥꯎ ꯃꯪꯉꯨꯅꯨ꯫ ꯍꯟꯗꯛꯇꯤ ꯍꯟꯗꯛ ꯑꯣꯏ, ꯃꯇꯨꯡ ꯃꯅꯥꯎꯗꯤ ꯃꯤ ꯊꯥꯖꯤꯜꯂꯛꯂꯒ ꯑꯩꯉꯣꯟꯗ ꯅꯪꯒꯤ ꯋꯥ ꯍꯥꯏꯍꯜꯂꯛꯀꯅꯨ꯫ ꯅꯪꯒꯨꯝꯕ ꯑꯃꯗ ꯇꯔꯥꯏ ꯇꯔꯥꯏ ꯌꯥꯕꯤꯔꯛꯀꯗꯕꯤ ꯂꯤꯛꯂꯥꯏ ꯅꯠꯇꯦ ꯑꯩꯁꯦ꯫ ꯀꯔꯤ ꯊꯣꯛꯑꯦꯅ? ꯂꯥꯏꯔ ꯁꯨꯗꯠꯅꯕ ꯅꯣꯡꯃꯒꯤ ꯑꯐꯪ ꯑꯐꯪꯕ ꯁꯨꯕ ꯃꯥꯅꯁꯨ ꯂꯤꯛꯂꯥꯏ ꯑꯩꯒꯤ ꯃꯪꯒꯁꯨ ꯃꯪꯖꯕ ꯁꯥꯔꯗꯅ ꯍꯥꯏꯅ ꯐꯦꯠ ꯍꯥꯏꯗꯣꯛꯇꯨꯅ ꯆꯠꯈꯤ꯫ ꯂꯥꯏꯔꯕ ꯄꯥꯈꯪ ꯃꯥꯗꯤ ꯅꯨꯡꯁꯤꯕꯤ ꯃꯥꯒꯤ ꯀꯜꯂꯕ ꯋꯥꯍꯩꯁꯤꯡ ꯑꯗꯨꯗ ꯏꯀꯥꯏꯅ ꯃꯃꯥꯏ ꯐꯥꯎ ꯍꯥꯏꯒꯠꯄ ꯉꯝꯗ ꯄꯥꯡꯗꯕ ꯑꯃꯒꯨꯝ ꯇꯨꯃꯤꯟ ꯂꯦꯞꯇꯨꯅ ꯂꯩꯍꯧꯏ꯫ ꯅꯨꯃꯤꯠ ꯑꯁꯤꯗꯒꯤ ꯀꯤꯌꯥꯝꯕ ꯂꯤꯛꯂꯥꯏꯕꯨ ꯅꯨꯡꯁꯤꯔꯕꯁꯨ ꯃꯥꯒꯤ ꯃꯥꯏꯀꯩ ꯑꯃꯨꯛ ꯍꯟꯅ ꯌꯦꯡꯈꯤꯗ꯭ꯔꯤ꯫ ꯅꯨꯡꯁꯤꯇꯣꯝꯕꯤ ꯃꯥꯁꯨ ꯀꯤꯌꯥꯝꯕꯗꯒꯤ ꯂꯥꯞꯈ꯭ꯔꯦ꯫ ꯑꯗꯨꯃꯛꯅ ꯀꯤꯌꯥꯝꯕꯒꯤ ꯏꯃꯨꯡꯒꯤ ꯃꯇꯦꯡ ꯄꯥꯡꯕ ꯂꯦꯞꯄꯗꯤ ꯅꯠꯇꯦ꯫ ꯀꯤꯌꯥꯝꯕꯒꯤ ꯏꯃꯨꯡꯒꯤ ꯂꯩꯇ ꯂꯥꯏꯔꯗꯤ ꯅꯨꯡꯁꯤꯇꯣꯝꯕꯤ ꯃꯥꯅ ꯑꯗꯨꯃꯛ ꯃꯇꯦꯡ ꯄꯥꯡꯂꯤ꯫ ꯑꯗꯨꯕꯨ ꯀꯤꯌꯥꯝꯕꯒꯗꯤ ꯑꯃꯨꯛ ꯍꯟꯅ ꯊꯦꯡꯅꯈꯤꯗ꯭ꯔꯤ, ꯂꯣꯠꯀꯦ ꯈꯟꯅ ꯂꯣꯠꯈ꯭ꯔꯦ꯫ ꯉꯁꯤꯁꯨ ꯅꯨꯡꯁꯤꯇꯣꯝꯕꯤ ꯀꯤꯌꯥꯝꯕꯅ ꯃꯌꯨꯝꯗ ꯂꯩꯇ꯭ꯔꯤꯉꯩ ꯇꯥꯟꯖꯥꯗ ꯏꯟꯁꯥꯡ ꯅꯥꯄꯤ ꯈꯔ ꯄꯨꯗꯨꯅ ꯂꯥꯛꯂꯝꯃꯤ꯫ "ꯏꯁꯨ ꯅꯨꯡꯁꯤꯌꯥ, ꯍꯟꯗꯛ ꯃꯔꯛꯇꯤ ꯏꯁꯨꯕꯨ ꯀꯩꯗꯧꯔꯒꯦ? ꯅꯪ ꯇꯥ ꯌꯥꯝꯕꯒ ꯑꯃꯠꯇ ꯍꯪꯗ꯭ꯔꯕꯗꯤ? ꯅꯠꯇꯦ, ꯅꯪꯕꯨ ꯅꯪꯒꯤ ꯇꯥ ꯌꯥꯝꯕꯗ ꯁꯥꯎꯅꯤꯡꯕꯒ ꯂꯩꯕꯔꯣ?" "ꯑꯗꯨꯒꯨꯝꯕ ꯀꯩꯝꯇ ꯂꯩꯇꯦꯗ, ꯑꯕꯣꯛ꯫" "ꯑꯕꯣꯛ, ꯅꯪꯒꯤ ꯅꯑꯣꯡ ꯅꯇꯧꯗꯣ ꯁꯤꯡꯅꯗꯕ ꯉꯝꯗꯦ꯫ ꯍꯟꯗꯛ ꯃꯔꯛꯇꯤ ꯅꯪ ꯍꯥꯟꯅꯒꯨꯝꯅ ꯇꯣꯏꯅ ꯇꯣꯏꯅꯁꯨ ꯂꯥꯛꯇꯦ꯫ ꯏꯁꯨ ꯀꯩꯗꯧꯔꯦ? ꯑꯕꯣꯛꯇ ꯍꯥꯏꯌꯨꯁꯦ꯫" "ꯀꯩꯁꯨꯝ ꯇꯧꯗꯦ ꯑꯕꯣꯛ꯫ ꯑꯕꯣꯛꯅ ꯍꯦꯟꯖꯤꯟꯅ ꯈꯟꯕꯒꯤꯅꯤ꯫ ꯑꯩꯅ ꯇꯣꯏꯅ ꯂꯥꯛꯇ꯭ꯔꯤꯗꯨꯕꯨꯗꯤ ꯑꯩ ꯌꯨꯝꯗ ꯐꯤ ꯁꯥꯔꯤ, ꯑꯗꯨꯒꯤꯅꯤ꯫" "ꯐꯔꯦ, ꯐꯔꯦ, ꯑꯗꯨꯗꯤ꯫ ꯅꯪ ꯇꯥ ꯌꯥꯝꯕꯅꯁꯨ ꯅꯪ ꯎꯗꯕ ꯀꯨꯏꯔꯦ, ꯂꯥꯛꯇ꯭ꯔꯕ꯭ꯔꯥ ꯍꯥꯏꯗꯅ ꯑꯕꯣꯛꯇ ꯍꯪꯕꯗ ꯂꯣꯏꯔꯕꯅꯤ꯫ ꯑꯕꯣꯛꯅꯕꯨꯗꯤ ꯃꯔꯛ ꯃꯔꯛꯇ ꯍꯦꯛ ꯍꯦꯛ ꯂꯥꯛꯏ, ꯅꯪꯒ ꯊꯦꯡꯅꯗꯕꯒꯤ ꯋꯥꯅꯤꯗꯅ ꯍꯥꯏꯕꯅꯤ꯫ ꯅꯪ ꯇꯥ ꯌꯥꯝꯕꯅ ꯅꯪ ꯎꯈꯤꯗꯕ ꯀꯨꯏꯔꯦꯅ ꯅꯪꯄꯨꯗ ꯁꯣꯜꯂꯒ ꯂꯩꯔꯕꯅꯤ꯫" "ꯃꯇꯥꯡ ꯃꯇꯝꯅꯅꯦ ꯑꯕꯣꯛ, ꯍꯧꯖꯤꯛꯇꯤ ꯑꯩꯁꯨ ꯏꯁꯥꯒꯤ ꯁꯤꯟꯐꯝ ꯑꯃ ꯄꯥꯏꯖꯔꯦ꯫ ꯇꯥ ꯌꯥꯝꯕꯁꯨ ꯊꯕꯛ ꯑꯗꯨꯝ ꯆꯠꯂꯤ, ꯑꯗꯨꯅꯅꯦ꯫ ꯑꯗꯣ ꯑꯕꯣꯛ, ꯑꯩ ꯑꯃꯨꯛ ꯆꯠꯂꯒꯦ꯫" "ꯉꯥꯏꯈꯣꯅꯦꯍꯦ, ꯅꯪ ꯇꯥ ꯌꯥꯝꯕ ꯍꯜꯂꯛꯑꯅꯤ, ꯎꯅꯔꯒ ꯆꯠꯂꯨ꯫" "ꯑꯩ ꯊꯕꯛ ꯂꯩꯍꯧꯋꯦ, ꯑꯗꯨꯒꯤꯅꯦ ꯑꯕꯣꯛ꯫" "ꯍꯣ ꯍꯣ ꯍꯣꯏ, ꯊꯕꯛ ꯂꯩꯔꯕꯗꯤ ꯆꯠꯂꯨ꯫ ꯑꯗꯨ ꯏꯁꯨ ꯅꯨꯡꯁꯤꯌꯥ, ꯅꯪ ꯇꯣꯏꯅ ꯇꯣꯏꯅꯗꯤ ꯂꯥꯛꯎꯀꯣ꯫ ꯏꯁꯨꯅ ꯑꯕꯣꯛꯀꯤ ꯅꯥꯛꯇ ꯇꯣꯏꯅ ꯂꯥꯛꯇꯕꯁꯦ ꯑꯕꯣꯛ ꯅꯨꯡꯉꯥꯏꯇꯦꯕ꯫" "ꯍꯣꯏ ꯑꯕꯣꯛ," ꯍꯥꯏꯅ ꯆꯠꯈꯤ꯫ ꯉꯥꯏꯍꯥꯛꯀꯤ ꯃꯇꯨꯡ ꯀꯤꯌꯥꯝꯕꯁꯨ ꯊꯕꯛ ꯍꯜꯂꯛꯂꯝꯃꯤ꯫ "ꯑꯕꯣꯛ, ꯑꯩꯅ ꯀꯩꯊꯦꯜꯗꯒꯤ ꯏꯟꯁꯥꯡ ꯅꯥꯄꯤ ꯈꯔ ꯂꯩꯔꯛꯄꯅꯤ ꯁꯤ꯫" "ꯍꯥꯏꯃ, ꯍꯧꯖꯤꯛꯇꯁꯨ ꯏꯁꯨ ꯅꯨꯡꯁꯤꯅ ꯏꯟꯁꯥꯡ ꯅꯥꯄꯤ ꯕꯥꯔꯤꯗ ꯊꯤꯜꯂꯛꯑꯝꯕꯗ ꯉꯥꯏ꯫ ꯅꯨꯡꯁꯤ ꯂꯥꯛꯑꯝꯕ꯭ꯔꯥ ꯍꯥꯏꯁꯦ?" "ꯂꯥꯛꯑꯝꯃꯤ꯫" "ꯀꯩꯅꯣ, ꯑꯗꯨꯏ ꯑꯉꯥꯡꯗꯨꯅ ꯍꯟꯗꯛ ꯃꯔꯛ ꯑꯩꯅ ꯊꯕꯛ ꯍꯜꯂꯛꯄꯒ ꯑꯝꯇ ꯉꯥꯏꯔꯝꯗ꯭ꯔꯤꯁꯤꯅ? ꯑꯩꯈꯣꯏꯗꯁꯨ ꯄꯥꯛꯅ ꯂꯥꯛꯈꯤꯗ꯭ꯔꯦ꯫ ꯍꯥꯟꯅꯗꯤ ꯃꯤꯀꯨꯞ ꯀꯥꯡꯗꯅ ꯇꯥ ꯌꯥꯝꯕꯅ ꯍꯦꯛꯇ ꯂꯥꯛꯄꯅꯤ꯫ ꯀꯩꯗꯧꯔꯖꯥꯠꯅꯣ ꯃꯗꯨ ꯑꯉꯥꯡꯗꯨꯕꯣ?" "ꯅꯪꯅ ꯀꯔꯤꯒ ꯍꯥꯏꯔꯨꯔꯒꯦ? ꯏꯁꯨ ꯅꯨꯡꯁꯤꯗꯣ ꯅꯪꯉꯣꯟꯗ ꯋꯥꯔꯧꯕ ꯑꯃ ꯏꯃꯥꯟ ꯃꯥꯜꯂꯤꯅꯦ꯫" "ꯑꯩꯗꯤ ꯃꯉꯣꯟꯗ ꯀꯩꯁꯨꯝ ꯍꯥꯏꯗꯤꯌꯦꯕꯣ꯫" "ꯑꯕꯣꯛꯀꯤ ꯀꯤꯌꯥꯝꯕ, ꯑꯕꯣꯛ ꯉꯁꯤꯗꯤ ꯅꯪꯉꯣꯟꯗ ꯋꯥ ꯈꯔ ꯍꯥꯏꯒꯦ꯫ ꯅꯪ ꯀꯩꯗꯧꯅꯨꯡꯗ ꯏꯁꯨ ꯅꯨꯡꯁꯤꯅ ꯃꯄꯨꯛꯅꯤꯡ ꯅꯨꯡꯁꯤꯒꯗꯕ, ꯃꯥꯒꯤ ꯊꯃꯣꯏ ꯁꯣꯛꯀꯗꯕ ꯊꯕꯛ ꯇꯧꯒꯦ ꯈꯟꯒꯅꯨ꯫ ꯃꯥꯅ ꯂꯥꯏꯔꯕ ꯏꯁꯨ ꯏꯕꯦꯟꯒꯤ ꯃꯇꯦꯡ ꯀꯌꯥ ꯑꯃ ꯇꯧꯕꯤꯔꯤꯕꯁꯦ ꯅꯪ ꯈꯪ꯫ ꯑꯗꯨꯒꯤꯁꯨ ꯃꯊꯛꯇ ꯏꯁꯨ ꯅꯨꯡꯁꯤꯅ ꯅꯪꯕꯨ ꯊꯃꯣꯏ ꯁꯦꯡꯅ ꯅꯨꯡꯁꯤꯖꯕꯅꯤ꯫ ꯅꯪꯇꯕꯨ ꯂꯥꯏꯅꯤꯡ ꯑꯣꯏꯗꯨꯅ ꯁꯥꯡꯂꯕ ꯃꯇꯝ ꯀꯌꯥꯁꯦ ꯂꯥꯛꯂꯤꯕꯅꯤ꯫ ꯑꯗꯨꯅ ꯏꯁꯨ, ꯅꯪ ꯏꯁꯨ ꯅꯨꯡꯁꯤꯒꯤ ꯑꯁꯦꯡꯕ ꯅꯨꯡꯁꯤꯕꯕꯨ ꯈꯛ ꯃꯤꯔꯥꯏꯒꯦ ꯈꯟꯒꯅꯨꯀꯣ꯫" ꯃꯕꯣꯛꯀꯤ ꯋꯥꯗꯨꯗ ꯀꯤꯌꯥꯝꯕ ꯉꯛꯅ, "ꯑꯍ, ꯅꯨꯡꯁꯤꯅ ꯑꯩꯕꯨ ꯊꯃꯣꯏ ꯁꯦꯡꯅ ꯅꯨꯡꯁꯤ ꯍꯥꯏꯕ?" ꯑꯁꯤ ꯍꯥꯏꯅ ꯍꯧꯈꯤꯕ ꯃꯇꯝꯗ ꯅꯨꯡꯁꯤꯅ ꯃꯥꯒꯤ ꯃꯐꯝꯗ ꯎꯠꯂꯛꯈꯤꯕ ꯃꯑꯣꯡ ꯃꯇꯧ, ꯃꯥꯒꯤꯗꯃꯛ ꯅꯨꯡꯁꯤꯅ ꯈꯟꯕꯤꯕ, ꯃꯥꯒꯤꯗꯃꯛ ꯅꯨꯡꯁꯤꯅ ꯋꯥꯖꯕ ꯑꯃꯗꯤ ꯃꯥꯅ ꯂꯤꯛꯂꯥꯏꯕꯨ ꯄꯥꯝꯖꯩ ꯅꯨꯡꯁꯤꯖꯩ ꯍꯥꯏꯕꯗ ꯅꯨꯡꯁꯤꯅ ꯈꯪꯂꯛꯂꯕꯗ ꯅꯨꯡꯁꯤꯒꯤ ꯄꯤꯔꯥꯡꯇꯅ ꯊꯨꯝꯍꯠꯂꯕ ꯃꯤꯠꯁꯅꯥ ꯑꯅꯤꯅ ꯃꯉꯣꯟꯗ ꯌꯦꯡꯂꯛꯈꯤꯕ ꯃꯤꯠꯌꯦꯡ ꯀꯌꯥꯗꯨ ꯃꯔꯤ ꯃꯔꯤ ꯅꯤꯡꯁꯤꯡꯂꯛꯂꯝꯃꯤ꯫ ꯈꯪꯍꯧꯗꯅ ꯀꯤꯌꯥꯝꯕꯒꯤ ꯊꯃꯣꯏꯗ ꯃꯥꯅ ꯁꯛꯊꯤꯕꯤ ꯇꯣꯔꯣ ꯍꯥꯏꯅ ꯍꯦꯛ ꯍꯦꯛ ꯂꯛꯅꯕꯤꯈꯤꯕꯤ ꯅꯨꯡꯁꯤꯇꯣꯝꯕꯤꯕꯨ ꯅꯨꯡꯁꯤꯕ ꯐꯥꯎꯔꯛꯄꯒꯨꯝ ꯇꯧꯔꯛꯂꯝꯃꯤ꯫ "ꯑꯩꯕꯨ ꯊꯃꯣꯏ ꯁꯦꯡꯅ ꯅꯨꯡꯁꯤꯖꯕꯤ ꯅꯨꯡꯁꯤꯒꯤ ꯑꯁꯦꯡꯕ ꯅꯨꯡꯁꯤꯕꯕꯨ ꯑꯩꯅ ꯃꯁꯛ ꯈꯪꯕꯤꯔꯨꯗ꯭ꯔꯕꯀꯣ? ꯃꯐꯝꯗ ꯑꯩꯅ ꯂꯝꯂꯥꯟꯕꯤ ꯀꯅꯥ ꯑꯃꯕꯨ ꯅꯨꯡꯁꯤ, ꯑꯩꯒꯤ ꯏꯇꯦꯡ ꯄꯥꯡꯕꯤꯌꯨ ꯍꯥꯏꯗꯅ ꯍꯥꯏꯔꯨꯕ ꯑꯩ ꯑꯁꯦ ꯃꯥꯅ ꯀꯔꯤꯅꯤ ꯍꯥꯏꯅ ꯈꯜꯂꯝꯒꯅꯤ? ꯍꯧꯖꯤꯛꯇꯗ ꯑꯩ ꯅꯨꯡꯁꯤꯒꯤ ꯊꯃꯣꯏꯗ ꯐꯥꯎꯔꯝꯒꯗꯕ ꯆꯩꯅꯥꯗꯣ ꯏꯐꯝꯗ ꯐꯥꯎꯔꯛꯄꯒꯨꯝ ꯊꯣꯛꯂꯛꯏ꯫" ꯑꯁꯨꯝꯅ ꯀꯤꯌꯥꯝꯕꯅ ꯅꯨꯡꯁꯤꯇꯣꯝꯕꯤꯒꯤ ꯊꯃꯣꯏ ꯃꯁꯛ ꯈꯪꯂꯛꯂꯕꯗ ꯅꯨꯡꯁꯤꯇꯣꯝꯕꯤꯕꯨꯁꯨ ꯃꯍꯥꯛꯅ ꯅꯨꯡꯁꯤꯔꯛꯂꯝꯃꯤ꯫ ꯑꯗꯨꯕꯨ ꯅꯨꯡꯁꯤꯇꯣꯝꯕꯤ ꯃꯥꯗꯤ ꯀꯤꯌꯥꯝꯕꯒ ꯂꯤꯛꯂꯥꯏꯒ ꯃꯔꯤ ꯂꯩꯅꯩ ꯍꯥꯏꯅ ꯈꯜꯂꯗꯨꯅ ꯀꯤꯌꯥꯝꯕꯕꯨ ꯑꯗꯨꯃꯛ ꯅꯥꯊꯩꯔꯝꯃꯤ꯫ ꯅꯣꯡꯃꯒꯤ ꯅꯨꯃꯤꯠ ꯀꯤꯌꯥꯝꯕ ꯅꯨꯡꯁꯤꯇꯣꯝꯕꯤꯒꯤ ꯃꯐꯝꯗ ꯃꯥꯒꯤ ꯊꯃꯣꯏꯒꯤ ꯋꯥꯐꯝ ꯄꯨꯝꯕ ꯐꯣꯡꯗꯣꯛꯆꯒꯦ ꯈꯟꯅ ꯀꯩꯊꯦꯜꯗ ꯅꯨꯡꯁꯤꯇꯣꯝꯕꯤꯗ ꯄꯤꯅꯕ ꯈꯨꯗꯣꯜꯄꯣꯠ ꯂꯩꯕ ꯂꯥꯛꯂꯝꯃꯤ꯫ ꯑꯗꯨꯕꯨ ꯀꯩꯊꯦꯜ ꯑꯗꯨꯗꯤ ꯑꯣꯟꯊꯣꯛꯄ ꯐꯤꯕꯝ ꯑꯃꯗ ꯂꯩꯔꯝꯃꯤ꯫ ꯃꯤꯐꯠꯇ ꯍꯨꯔꯥꯟꯕ ꯈꯨꯠꯄꯨ ꯑꯗꯨꯅ ꯀꯩꯊꯦꯜꯗ ꯃꯃꯥꯒ ꯄꯣꯠꯆꯩ ꯂꯩꯕ ꯂꯥꯛꯆꯕꯤ ꯂꯩꯁꯥꯕꯤ ꯃꯆꯥ ꯑꯃꯕꯨ ꯐꯥꯗꯨꯅ ꯄꯨꯅꯕ ꯊꯧꯔꯥꯡꯕꯗ ꯃꯃꯥꯗꯨꯅ ꯀꯞꯇꯨꯅ ꯃꯆꯥꯅꯨꯄꯤꯕꯨ ꯐꯥꯕꯤꯗꯅꯕ ꯍꯥꯏꯅ ꯃꯤꯐꯠꯇ ꯍꯨꯔꯥꯟꯕ ꯈꯨꯠꯄꯨ ꯑꯗꯨꯗ ꯑꯃꯨꯛ ꯍꯥꯏꯖ, ꯇꯤꯜꯂꯤꯕ ꯃꯤꯌꯥꯝ ꯑꯗꯨꯗ ꯃꯃꯥ ꯃꯆꯥꯒꯤ ꯃꯇꯦꯡ ꯇꯧꯕꯤꯅꯕ ꯑꯃꯨꯛ ꯍꯥꯏꯖ ꯇꯧꯗꯨꯅ ꯂꯩꯔꯝꯃꯤ꯫ ꯃꯇꯧꯗꯨꯗ ꯀꯤꯌꯥꯝꯕꯁꯨ ꯃꯤꯌꯥꯝ ꯃꯔꯛ ꯑꯗꯨꯗ ꯆꯪꯁꯤꯟꯗꯨꯅ ꯇꯧꯔꯤꯕꯗꯨ ꯀꯔꯤꯅꯣ ꯍꯥꯏꯅ ꯌꯦꯡꯂꯤ꯫ "ꯍꯩ, ꯅꯆꯥꯅꯨꯄꯤꯁꯦ ꯃꯁꯛ ꯌꯥꯝ ꯐꯖꯩ꯫ ꯑꯩꯈꯣꯏꯒꯤ ꯑꯣꯏꯔꯒꯦ ꯍꯥꯏꯔꯒ ꯀꯔꯤꯒꯤ ꯅꯪꯅ ꯑꯉꯥꯎꯕꯤꯗꯧꯅ ꯄꯪꯀꯞꯇ ꯀꯞꯄꯤꯗꯣ?" "ꯑꯗꯨꯅꯦ ꯍꯥꯏꯁꯦ, ꯉꯥꯎꯕ ꯉꯥꯎꯕ꯭ꯔꯥ ꯀꯩꯅꯣ? ꯃꯆꯥꯅꯨꯄꯤꯁꯦ ꯑꯩꯈꯣꯏꯅ ꯂꯧꯕꯤꯒꯦ ꯍꯥꯏꯔꯒ ꯍꯔꯥꯎꯒꯦꯗꯤ ꯍꯥꯏꯗ꯭ꯔꯗꯅ ꯀꯞꯇꯅꯒ ꯇꯧꯏ꯫ ꯀꯥꯟꯅꯗꯦꯁꯦ, ꯅꯨꯄꯤꯁꯦ ꯑꯩꯈꯣꯏꯒꯤ ꯃꯐꯝꯗꯨꯗ ꯄꯨꯅꯕ ꯇꯧꯁꯤ꯫" "ꯏꯕꯨꯡꯉꯣ ꯁꯥ, ꯅꯣꯏ ꯑꯗꯨꯝꯅ ꯇꯧꯒꯅꯨ꯫ ꯅꯣꯏꯅ ꯄꯥꯝꯕ ꯁꯅꯥ ꯁꯦꯜ ꯑꯩ ꯄꯤꯒꯦ꯫ ꯑꯩꯒꯤ ꯏꯆꯥꯗꯗꯤ ꯃꯃꯥ ꯑꯩꯉꯣꯟꯗ ꯁꯤꯟꯅꯕꯤ꯫" "ꯑꯩꯈꯣꯏ ꯅꯪꯒꯤ ꯁꯅꯥ ꯁꯦꯜꯗꯨ ꯄꯥꯝꯗꯦꯅꯦ꯫ ꯑꯩꯈꯣꯏꯅ ꯄꯥꯝꯕꯗꯤ ꯅꯪꯒꯤ ꯅꯆꯥꯅꯨꯄꯤꯁꯤꯅꯤꯅꯦ꯫ ꯑꯗꯨꯅ ꯅꯆꯥꯅꯨꯄꯤꯁꯦ ꯑꯩꯈꯣꯏꯅ ꯄꯨꯈꯤꯕ ꯇꯥꯔꯦ꯫" "ꯅꯠꯇꯦ, ꯅꯠꯇꯦ, ꯑꯗꯨꯝꯅ ꯇꯧꯒꯅꯨ꯫ ꯏꯆꯥꯕꯨ ꯄꯨꯕꯤꯈꯤꯅꯨ꯫ ꯏꯃꯥ, ꯑꯩꯕꯨ ꯀꯟꯕꯤꯌꯣ, ꯑꯩꯕꯨ ꯀꯟꯕꯤꯌꯣ, ꯏꯃꯥ꯫ ꯑꯩ ꯌꯥꯝ ꯀꯤꯌꯦ, ꯏꯃꯥ, ꯃꯈꯣꯏꯁꯤꯡꯁꯤ ꯌꯥꯝ ꯀꯤꯌꯦ꯫" "ꯏꯃꯥ ꯂꯩꯔꯤꯁꯤꯗꯤ, ꯏꯃꯥꯅ ꯏꯆꯥꯕꯨ ꯁꯣꯏꯗꯅ ꯀꯟꯒꯅꯤꯌꯦ꯫ ꯏꯕꯨꯡꯉꯣ ꯁꯥ, ꯑꯩ ꯈꯨꯠ ꯂꯣꯟꯅꯗꯨꯅ ꯍꯥꯏꯖꯔꯤ, ꯑꯩꯒꯤ ꯏꯆꯥꯗꯣ ꯄꯨꯕꯤꯈꯤꯅꯨ꯫ ꯃꯃꯥꯏꯒꯤ ꯏꯐꯝꯗ ꯁꯤꯟꯅꯕꯤꯌꯨ꯫ ꯑꯩ ꯅꯣꯏꯒꯤ ꯅꯈꯣꯡ ꯄꯥꯏꯔꯒ ꯍꯥꯏꯌꯨ ꯍꯥꯏꯔꯁꯨ ꯍꯥꯏꯖꯒꯦ꯫" ꯍꯥꯏꯅ ꯃꯃꯥ ꯑꯣꯏꯕꯤꯗꯨ ꯃꯆꯥꯅꯨꯄꯤ ꯑꯗꯨꯕꯨ ꯐꯥꯕꯤꯈꯤꯅꯨ ꯍꯥꯏꯗꯨꯅ ꯃꯤꯐꯠꯇꯁꯤꯡꯗꯨꯒꯤ ꯃꯈꯣꯡ ꯀꯣꯟꯗꯨꯅ ꯍꯥꯏꯖꯩ꯫ ꯑꯗꯨꯕꯨ ꯃꯤꯅꯨꯡꯁꯤ ꯂꯩꯇ꯭ꯔꯕ ꯅꯨꯄꯤ ꯑꯉꯥꯡꯕꯨ ꯁꯥꯟꯅꯄꯣꯠꯀꯨꯝ ꯈꯟꯕ ꯃꯤꯐꯠꯇꯁꯤꯡ ꯑꯗꯨꯅ ꯃꯃꯥ ꯑꯗꯨꯅ ꯃꯈꯣꯏꯒꯤ ꯃꯈꯣꯡ ꯀꯣꯟꯗꯨꯅ ꯃꯆꯥꯅꯨꯄꯤꯕꯨ ꯊꯥꯗꯣꯛꯄꯤꯌꯨ ꯍꯥꯏꯖꯕꯗꯨ ꯎꯔꯒ ꯀꯔꯦꯝ ꯀꯊꯥꯏꯅꯗꯨꯅ ꯅꯣꯛꯁꯤꯟꯕꯤꯔꯝꯃꯤ꯫ ꯇꯤꯜꯂꯤꯕ ꯃꯤꯌꯥꯝ ꯑꯗꯨꯁꯨ ꯃꯃꯥ ꯃꯆꯥꯒꯤ ꯃꯇꯦꯡ ꯐꯅ ꯄꯥꯡꯅꯤꯡꯂꯕꯁꯨ ꯃꯤꯐꯠꯇ ꯍꯨꯔꯥꯟꯕ ꯈꯨꯠꯄꯨ ꯑꯗꯨꯕꯨ ꯀꯤꯕꯅ ꯀꯔꯤꯁꯨ ꯇꯧꯕ ꯉꯝꯗ ꯇꯨꯃꯤꯟ ꯑꯗꯨꯃꯛ ꯌꯦꯡꯗꯨꯅ ꯂꯩꯔꯝꯃꯤ꯫ ꯃꯃꯥ ꯑꯗꯨꯗꯤ ꯑꯉꯥꯎꯕꯤ ꯑꯃꯒꯨꯝ ꯀꯞꯇꯨꯅ ꯃꯤꯐꯠꯇꯁꯤꯡ ꯑꯗꯨꯒꯤ ꯃꯈꯣꯡ ꯀꯣꯜꯂꯒ, "ꯏꯕꯨꯡꯉꯣ, ꯑꯩꯒꯤ ꯏꯆꯥꯗꯣ ꯃꯃꯥ ꯑꯩꯉꯣꯟꯗ ꯁꯤꯟꯅꯕꯤꯌꯣ꯫ ꯑꯩ ꯈꯣꯏꯔꯝꯗꯨꯅ ꯍꯥꯏꯖꯩ, ꯏꯆꯥꯗꯣ ꯃꯃꯥ ꯑꯩꯉꯣꯟꯗ ꯁꯤꯟꯅꯕꯤꯌꯣ꯫" "ꯍꯩ, ꯆꯠꯂꯦ ꯁ꯭ꯋꯥꯏꯗ!" ꯍꯥꯏꯅ ꯃꯈꯣꯡ ꯑꯗꯨꯅ ꯁꯥꯐꯨ ꯀꯟꯅ ꯀꯥꯎꯊꯣꯛꯂꯝꯃꯤ꯫ "ꯀꯔꯤ ꯆꯥꯒꯦꯅ ꯃꯤꯒꯤ ꯃꯈꯣꯡꯁꯦ ꯇꯥꯞ ꯇꯥꯞ ꯄꯥꯏꯅ ꯈꯪꯗꯦ꯫ ꯃꯁꯤꯗꯤ ꯑꯃꯨꯛꯀꯁꯨ ꯀꯥꯎꯁꯤꯟ ꯈꯪꯕ꯭ꯔꯥ?" "ꯑꯩꯒꯤ ꯏꯃꯥꯗ ꯑꯗꯨꯝꯅ ꯇꯧꯕꯤꯒꯅꯨ, ꯑꯩꯒꯤ ꯏꯃꯥꯕꯨ ꯐꯨꯕꯤꯒꯅꯨ!" ꯍꯥꯏꯅ ꯂꯩꯁꯥꯕꯤ ꯃꯆꯥ ꯑꯗꯨ ꯀꯞꯇꯨꯅ ꯇꯤꯜꯂꯤꯕ ꯃꯤꯌꯥꯝ ꯑꯗꯨꯗ ꯑꯣꯟꯁꯤꯟꯗꯨꯅ, "ꯃꯌꯥꯝ, ꯀꯔꯤꯒꯤꯅꯣ ꯃꯌꯥꯝꯅ ꯇꯨꯃꯤꯟ ꯀꯨꯝꯍꯩ ꯌꯦꯡꯕꯒꯨꯝ ꯌꯦꯡꯗꯨꯅ ꯂꯩꯔꯤꯕ? ꯃꯤꯐꯠꯇꯁꯤꯡꯁꯤꯒꯤ ꯃꯈꯨꯠꯇꯒꯤ ꯏꯃꯥ ꯏꯆꯥꯕꯨ ꯑꯃꯨꯛꯇ ꯀꯟꯕꯤꯌꯨ꯫ ꯃꯤꯐꯠꯇꯁꯤꯡꯁꯤꯅ ꯑꯁꯨꯛ ꯎꯁꯤꯠꯇꯅ ꯃꯤꯌꯥꯝ ꯃꯥꯡꯗ ꯏꯃꯥ ꯏꯆꯥꯗ ꯇꯧꯔꯤꯕꯁꯦ ꯃꯌꯥꯝꯅ ꯀꯩꯁꯨꯝꯇ ꯍꯥꯏꯗꯅ ꯀꯔꯤꯒꯤ ꯇꯨꯃꯤꯟ ꯇꯨꯃꯤꯟ ꯂꯦꯞꯇꯨꯅ ꯂꯩꯔꯤꯕꯅꯣ? ꯏꯃꯥ ꯏꯆꯥꯒꯤ ꯄꯨꯟꯁꯤꯅ ꯉꯁꯤ ꯃꯤꯐꯠꯇꯁꯤꯡ ꯑꯁꯤꯒꯤ ꯃꯈꯨꯠꯇ ꯇꯥꯔꯤꯕꯁꯤꯕꯨ ꯅꯈꯣꯏ ꯅꯈꯣꯏꯒꯤ ꯏꯃꯨꯡꯗꯤ ꯃꯤꯐꯠꯇꯁꯤꯡꯁꯤꯒꯤ ꯃꯈꯨꯠꯇ ꯇꯥꯔꯛꯂꯣꯏꯗ꯭ꯔꯥ? ꯀꯔꯤꯒꯤ ꯇꯨꯃꯤꯟꯅ ꯁꯨꯝ ꯂꯩꯔꯤꯕꯅꯣ? ꯏꯃꯥ ꯏꯆꯥꯕꯨ ꯑꯃꯨꯛꯇ ꯀꯟꯕꯤꯌꯨ꯫" ꯅꯨꯄꯤ ꯃꯆꯥ, ꯅꯪꯅ ꯐꯅ ꯂꯥꯎ ꯈꯣꯡ ꯇꯧꯔꯁꯨ ꯀꯅꯥꯝꯇꯅ ꯅꯪꯒꯤ ꯃꯇꯦꯡ ꯇꯧꯔꯣꯏꯅꯦ꯫ ꯂꯩꯔꯤꯕ ꯃꯤꯌꯥꯝꯁꯦ ꯑꯩꯈꯣꯏꯒꯤ ꯃꯥꯌꯣꯛꯇ ꯂꯩꯕꯗꯤ ꯂꯥꯏꯔꯗꯅ ꯑꯩꯈꯣꯏꯗ ꯃꯤꯠꯆꯤꯅ ꯐꯥꯎꯕ ꯍꯪꯒꯠꯅ ꯌꯦꯡꯕ ꯉꯝꯗꯕ ꯃꯤꯀꯤ ꯊꯤ ꯉꯥꯛꯇꯅꯤꯅꯦ꯫ ꯃꯤꯐꯠꯇ ꯍꯨꯔꯥꯟꯕ ꯈꯨꯠꯄꯨꯗꯨꯒꯤ ꯂꯨꯆꯤꯡꯕ ꯑꯣꯏꯔꯤꯕ ꯅꯨꯄꯥꯗꯨꯅ, "ꯍꯩ, ꯅꯨꯄꯤ ꯃꯆꯥꯗꯣ ꯁꯒꯣꯜ ꯃꯊꯛꯇ ꯍꯥꯞꯀꯠ, ꯆꯠꯅꯕ ꯇꯧꯔꯁꯤ꯫" ꯑꯁꯨꯝꯅ ꯃꯈꯣꯏꯒꯤ ꯂꯨꯆꯤꯡꯕꯗꯨꯅ ꯍꯥꯏꯔꯕꯗ ꯂꯩꯁꯥꯕꯤ ꯑꯗꯨꯕꯨ ꯁꯣꯔꯣ ꯁꯣꯔꯣ ꯆꯤꯡꯗꯨꯅ ꯁꯒꯣꯜ ꯃꯊꯛꯇ ꯍꯥꯞꯅꯕ ꯍꯣꯠꯅꯔꯛꯂꯝꯃꯤ꯫ "ꯑꯩꯕꯨ ꯊꯥꯗꯣꯛ! ꯑꯩꯕꯨ ꯊꯥꯗꯣꯛ! ꯏꯃꯥ! ꯏꯃꯥ! ꯑꯩꯕꯨ ꯀꯟꯕꯤꯌꯣ! ꯑꯩꯒꯤ ꯏꯆꯥ ꯄꯨꯈꯤꯕ ꯌꯥꯔꯣꯏꯌꯦ! ꯑꯩꯒꯤ ꯏꯆꯥ ꯊꯅꯝꯃꯣ! ꯏꯃꯥꯒꯤ ꯏꯕꯦꯝꯃ!" ꯍꯥꯏꯅ ꯃꯆꯥꯅꯨꯄꯤꯒꯤ ꯃꯅꯥꯛꯇ ꯆꯦꯟꯁꯤꯟꯗꯨꯅ ꯃꯆꯥꯕꯨ ꯄꯨꯈꯤꯕ ꯌꯥꯔꯣꯏ ꯍꯥꯏꯕꯒꯤ ꯃꯇꯥꯒꯨꯝ ꯆꯦꯠꯅ ꯀꯣꯟꯁꯤꯟꯗꯨꯅ ꯊꯝꯃꯤ꯫ "ꯃꯁꯤꯒꯤ ꯅꯨꯄꯤꯁꯦ ꯑꯣꯟꯊꯣꯛꯅ ꯈꯨꯔꯧ ꯊꯥꯡꯈ꯭ꯔꯦꯗ! ꯃꯁꯤꯗꯤ!" ꯍꯥꯏꯅ ꯃꯁꯝ ꯑꯗꯨꯗ ꯇꯥꯞ ꯄꯥꯏꯗꯨꯅ ꯁꯥꯐꯨ ꯀꯟꯅ ꯂꯥꯛꯇꯅ ꯏꯜꯂꯤ꯫ ꯑꯗꯨꯕꯨ ꯈꯪꯍꯧꯗꯦ, ꯂꯩꯁꯥꯕꯤꯗꯨꯒꯤ ꯃꯃꯥꯕꯨ ꯃꯤꯅꯨꯡꯁꯤ ꯂꯩꯇꯅ ꯏꯜꯂꯤꯕ ꯅꯨꯄꯥꯗꯨꯒꯤ ꯃꯀꯣꯛꯇ ꯌꯣꯠꯈꯣꯛ ꯑꯃꯅ ꯍꯥꯏꯖꯤꯟꯗꯅ ꯊꯣꯝꯂꯛꯄ꯫ ꯃꯇꯧꯗꯨꯗ ꯃꯤꯐꯠꯇ ꯍꯨꯔꯥꯟꯕ ꯈꯨꯠꯄꯨ ꯑꯃꯗꯤ ꯇꯤꯜꯂꯤꯕ ꯃꯤꯌꯥꯝ ꯄꯨꯝꯕ ꯊꯧꯅꯥ ꯐꯕ ꯅꯨꯄꯥ ꯑꯗꯨꯗ ꯃꯤꯠꯐꯝ ꯊꯝꯂꯛꯂꯝꯃꯤ꯫ ꯅꯨꯄꯥ ꯑꯗꯨ ꯎꯕꯗ ꯍꯨꯔꯥꯟꯕ ꯈꯨꯠꯄꯨ ꯑꯗꯨꯒꯤ ꯃꯔꯛꯇꯒꯤ ꯑꯃꯅ, "ꯃꯁꯤꯒꯤ ꯅꯨꯄꯥꯁꯤ ꯅꯠꯇ꯭ꯔꯥ? ꯅꯍꯥꯟ ꯅꯣꯡꯃ ꯑꯩꯈꯣꯏꯕꯨ ꯐꯨꯔꯛꯈꯤꯕ, ꯑꯩꯈꯣꯏꯅ ꯍꯥꯠꯀꯦ ꯍꯥꯏꯅ ꯀꯣꯏꯊꯤ ꯊꯤꯔꯤ ꯃꯤꯁꯛꯇꯣ? ꯃꯥꯅꯤ, ꯃꯁꯤꯒꯤ ꯅꯨꯄꯥꯁꯤꯅꯤ꯫ ꯑꯩꯈꯣꯏꯅꯗꯤ ꯃꯥꯕꯨ ꯀꯌꯥꯗ ꯋꯥꯅ ꯊꯤꯔꯨꯔꯤꯕ, ꯑꯗꯨꯒꯗꯤ ꯃꯥ ꯃꯁꯥꯅ ꯃꯈꯣꯡꯅ ꯊꯣꯡꯅ ꯁꯤꯖꯔꯒꯦ ꯍꯥꯏꯅ ꯑꯩꯈꯣꯏꯒꯤ ꯅꯥꯛꯇ ꯂꯥꯛꯏ꯫ ꯑꯗꯨꯅ ꯂꯥꯛꯂꯕꯅꯤꯅ ꯅꯨꯄꯥꯁꯦ ꯍꯥꯠꯇꯣꯛꯄꯤꯔꯁꯤꯅꯤꯀꯣ꯫" ꯀꯤꯌꯥꯝꯕ ꯃꯃꯤꯠ ꯏ ꯀꯥꯅ ꯃꯈꯨꯠꯇ ꯄꯥꯏꯔꯤꯕ ꯌꯣꯠꯈꯣꯛ ꯑꯗꯨ ꯍꯦꯟꯅ ꯆꯦꯠꯁꯤꯟꯅ ꯄꯥꯏꯗꯨꯅ, "ꯅꯇꯤꯛ ꯂꯩꯔꯕꯗꯤ ꯑꯩꯒꯤ ꯅꯥꯛꯇ ꯆꯪꯁꯤꯜꯂꯨ, ꯂꯥꯎ꯫ ꯉꯁꯤꯗꯤ ꯃꯤꯐꯠꯇ ꯅꯈꯣꯏ ꯑꯃꯠꯇ ꯑꯩꯅ ꯂꯦꯝꯅ ꯊꯥꯔꯔꯣꯏ꯫ ꯅꯣꯏꯕꯨ ꯂꯥꯟꯕꯤꯕ ꯂꯥꯛꯂꯤꯕ ꯑꯁꯤꯕꯒꯤ ꯂꯥꯏꯅꯦ ꯑꯩꯁꯦ꯫" "ꯀꯔꯤꯕ? ꯑꯩꯈꯣꯏꯕꯨ ꯂꯥꯟꯕꯤꯕ ꯂꯥꯛꯄ ꯑꯁꯤꯕꯒꯤ ꯂꯥꯏꯅꯦꯕ ꯅꯪꯁꯦ? ꯅꯊꯧꯅꯥ ꯐꯥꯎꯗꯤ ꯊꯥꯒꯠꯂꯤꯍꯦ꯫ ꯑꯗꯨꯕꯨ ꯅꯪꯒꯤ ꯅꯊꯧꯅꯥꯗꯣ ꯑꯩꯅ ꯊꯨꯗꯦꯛꯄ ꯇꯥꯔꯦ꯫ ꯑꯗꯨ ꯅꯠꯇ꯭ꯔꯕꯗꯤ ꯅꯪꯒꯨꯝꯅ ꯑꯩꯈꯣꯏꯕꯨ ꯊꯑꯣꯏ ꯎꯁꯤꯠꯇꯕ, ꯑꯩꯈꯣꯏꯕꯨ ꯀꯤꯗꯕ ꯂꯝꯍꯦꯟꯕ ꯀꯌꯥ ꯊꯣꯛꯂꯛꯀꯅꯤ꯫ ꯑꯗꯨꯅ ꯅꯪꯕꯨ ꯃꯤꯍꯥ ꯊꯤꯅ ꯍꯥꯠꯂꯒ ꯑꯩꯈꯣꯏꯒꯤ ꯃꯥꯌꯣꯛꯇ ꯂꯩꯕ ꯃꯤꯁꯛ ꯑꯃꯠꯇ ꯑꯩꯈꯣꯏꯅ ꯂꯦꯝꯅ ꯊꯥꯗꯦ꯫ ꯑꯩꯈꯣꯏꯗ ꯁꯤꯡꯅꯔꯕꯗꯤ ꯁꯤꯕ ꯅꯠꯇꯅ ꯀꯔꯤꯁꯨ ꯑꯐꯕ ꯐꯪꯗꯦ ꯍꯥꯏꯕꯗꯣ ꯃꯤꯄꯨꯝ ꯈꯨꯗꯤꯡꯃꯛ ꯈꯪꯍꯟꯕ ꯇꯥꯔꯦ꯫ ꯅꯇꯤꯛ ꯂꯩꯔꯕꯗꯤ ꯂꯥꯎ꯫ ꯅꯈꯣꯏ ꯑꯃꯃꯝꯇ ꯑꯣꯏꯅ ꯑꯩꯅ ꯍꯥꯠꯇꯨꯅ ꯃꯤꯌꯥꯝꯒꯤ ꯃꯐꯝꯗ ꯂꯩꯔꯤꯕ ꯑꯀꯤꯕ ꯄꯨꯝꯕ ꯀꯣꯛꯍꯟꯒꯦ꯫" ꯑꯁꯨꯝꯅ ꯀꯤꯌꯥꯝꯕ ꯊꯧꯅꯥ ꯐꯅ ꯃꯊꯟꯇꯒ ꯃꯤꯐꯠꯇ ꯍꯨꯔꯥꯟꯕ ꯈꯨꯠꯄꯨꯗꯨꯒ ꯂꯝꯕꯥ ꯇꯧꯔꯝꯃꯤ꯫ ꯀꯤꯌꯥꯝꯕꯒꯤ ꯍꯟꯕ ꯂꯩꯇꯕ ꯊꯧꯅꯥ ꯐꯕ ꯃꯇꯧ ꯑꯗꯨ ꯎꯔꯒ ꯇꯤꯜꯂꯤꯕ ꯃꯤꯌꯥꯝ ꯑꯗꯨꯁꯨ ꯃꯁꯥꯗ ꯊꯧꯅꯥ ꯑꯃ ꯂꯥꯛꯇꯨꯅ ꯃꯈꯣꯏꯗ ꯂꯩꯔꯝꯕ ꯑꯀꯤꯕ ꯄꯨꯝꯕꯗꯨ ꯃꯥꯡꯈꯤꯗꯨꯅ ꯀꯤꯌꯥꯝꯕꯒꯤ ꯃꯇꯦꯡ ꯄꯥꯡꯗꯨꯅ ꯍꯨꯔꯥꯟꯕ ꯈꯨꯠꯄꯨ ꯑꯗꯨꯕꯨ ꯃꯌꯥꯝ ꯆꯪꯗꯨꯅ ꯇꯝꯊꯤꯅ ꯐꯨꯔꯝꯃꯤ꯫ ꯑꯁꯨꯝꯅ ꯃꯤꯌꯥꯝ ꯑꯗꯨꯅ ꯑꯃꯠꯇ ꯑꯣꯏꯗꯨꯅ ꯂꯤꯡꯖꯦꯜ ꯃꯥꯟꯅꯈ꯭ꯔꯕꯗ ꯃꯤꯐꯠꯇ ꯍꯨꯔꯥꯟꯕꯁꯤꯡ ꯑꯗꯨ ꯃꯤꯌꯥꯝꯅ ꯐꯨꯕꯗ ꯁꯤꯕ ꯌꯥꯎ, ꯇꯝꯊꯤꯅ ꯁꯣꯛꯄ ꯌꯥꯎ ꯇꯧꯔꯝꯃꯤ꯫ ꯀꯤꯌꯥꯝꯕꯒꯤ ꯊꯧꯅꯥ ꯐꯕꯒꯤ ꯋꯥꯔꯤ ꯑꯁꯤ ꯅꯤꯡꯊꯧꯒꯤ ꯅꯥꯀꯣꯡ ꯌꯧꯔꯗꯨꯅ ꯀꯤꯌꯥꯝꯕꯕꯨ ꯅꯤꯡꯊꯧꯅ ꯃꯅꯥ ꯆꯥꯎꯅ ꯄꯤꯗꯨꯅ ꯁꯅꯥ ꯀꯣꯅꯨꯡꯗ ꯂꯥꯟꯃꯤ ꯃꯀꯣꯛꯀꯤ ꯐꯝꯁꯨ ꯁꯤꯟꯅꯔꯝꯃꯤ꯫ ꯀꯤꯌꯥꯝꯕꯅ ꯃꯁꯛ ꯅꯥꯏꯕ ꯃꯤꯁꯛ ꯑꯃ ꯑꯣꯏꯔꯕꯗ ꯃꯥꯕꯨ ꯃꯇꯝ ꯑꯃꯗ ꯂꯥꯏꯔꯕ ꯃꯆꯥꯅꯤ ꯍꯥꯏꯅ ꯇꯥꯊꯤ ꯇꯥꯊꯤ ꯉꯥꯡꯗꯨꯅ ꯏꯀꯥꯏꯕ ꯄꯤꯈꯤꯕ ꯂꯤꯛꯂꯥꯏꯅ ꯀꯤꯌꯥꯝꯕꯕꯨ ꯄꯥꯝꯂꯛꯂꯝꯃꯤ꯫ ꯅꯨꯡꯊꯤꯜꯒꯤ ꯃꯇꯝꯅꯤ꯫ ꯀꯤꯌꯥꯝꯕꯅ ꯅꯝꯗꯅ ꯅꯨꯡꯁꯤꯇꯣꯝꯕꯤꯕꯨ ꯊꯣꯛꯂꯛꯎ ꯍꯥꯏꯅ ꯀꯧꯊꯣꯛꯂꯝꯃꯤ꯫ "ꯀꯩ ꯂꯩꯔꯒꯦ? ꯇꯥꯌꯥꯝꯕꯅ ꯑꯉꯥꯡ ꯊꯥꯖꯤꯜꯂꯛꯂꯒ ꯑꯩꯕꯨ ꯊꯣꯛꯂꯛꯇꯕ ꯌꯥꯔꯣꯏꯅ ꯀꯧꯊꯣꯔꯛꯏꯁꯤꯕꯣ?" "ꯅꯪꯉꯣꯟꯗ ꯋꯥ ꯑꯝꯇ ꯍꯥꯏꯒꯦ ꯇꯧꯕꯅꯤ꯫" "ꯀꯩ ꯋꯥꯅꯣ? ꯏꯆꯦ ꯂꯤꯛꯂꯥꯏꯗ ꯀꯩ ꯄꯥꯎ ꯆꯦꯟꯕꯤꯌꯣ ꯍꯥꯏꯅꯣ?" "ꯃꯇꯥꯡꯁꯤꯗ ꯃꯥ ꯄꯨꯁꯤꯜꯂꯛꯀꯅꯨ꯫ ꯃꯥꯒ ꯑꯩꯒ ꯍꯤꯔꯝ ꯑꯃꯠꯇꯗ ꯃꯔꯤ ꯂꯩꯅꯗꯦ꯫ ꯉꯁꯤ ꯑꯩꯅ ꯅꯪꯉꯣꯟꯗ ꯍꯥꯏꯗꯣꯏ ꯋꯥꯁꯤꯗꯤ ꯅꯪ ꯑꯩꯒꯤ ꯑꯣꯏꯕ ꯋꯥꯅꯤ꯫ ꯅꯨꯡꯁꯤ, ꯑꯩ ꯅꯪꯕꯨ ꯊ..." ꯋꯥꯗꯨ ꯂꯣꯏꯗ꯭ꯔꯤꯉꯩ ꯂꯤꯛꯂꯥꯏꯅ, "ꯇꯥ ꯀꯤꯌꯥꯝꯕ!" ꯅꯨꯡꯁꯤꯇꯣꯝꯕꯤ ꯂꯤꯛꯂꯥꯏ ꯂꯥꯛꯄꯗꯨꯗ ꯀꯤꯌꯥꯝꯕꯒ ꯃꯈꯣꯏ ꯑꯅꯤ ꯋꯥꯔꯤ ꯁꯥꯟꯅꯖꯧꯔꯁꯅꯨ ꯈꯟꯅ ꯆꯠꯈꯤꯒꯦ ꯇꯧꯏ꯫ ꯑꯗꯨꯕꯨ ꯀꯤꯌꯥꯝꯕꯅ ꯅꯨꯡꯁꯤꯒꯤ ꯃꯈꯨꯠ ꯑꯗꯨ ꯇꯥꯞ ꯐꯥꯔꯛꯂꯝꯃꯤ꯫ ꯂꯤꯛꯂꯥꯏ ꯑꯅꯤꯗꯨꯒꯤ ꯃꯇꯧꯗꯨꯗ ꯍꯥꯏꯐꯦꯠ ꯈꯧꯇꯛ ꯆꯥꯅ ꯂꯦꯞꯇꯨꯅ ꯂꯩ꯫ ꯑꯗꯨꯕꯨ ꯊꯪꯅꯕ ꯃꯤꯀꯨꯞꯇ ꯃꯥꯒꯤ ꯑꯅꯤꯡꯕ ꯑꯄꯥꯝꯕꯗꯨ ꯀꯤꯌꯥꯝꯕꯗ ꯍꯥꯏꯗꯕ ꯌꯥꯗꯦ ꯈꯟꯅ ꯅꯣꯛꯁꯤꯟꯅꯗꯨꯅ, "ꯇꯥ ꯀꯤꯌꯥꯝꯕ, ꯑꯩ ꯀꯩꯅꯣꯝꯇ ꯍꯥꯏꯒꯦ꯫" "ꯀꯩꯕꯨꯅꯣ ꯂꯤꯛꯂꯥꯏ?" "ꯇꯥ ꯀꯤꯌꯥꯝꯕꯅ ꯑꯩꯕꯨ ꯅꯨꯡꯁꯤ ꯍꯥꯏꯕꯗꯣ ꯑꯩ ꯏꯁꯥꯅ ꯌꯥꯔꯦ ꯍꯥꯏꯒꯦ ꯇꯧꯕꯅꯤ꯫ ꯍꯧꯖꯤꯛꯇꯤ ꯑꯩꯅꯁꯨ ꯇꯥ ꯀꯤꯌꯥꯝꯕꯕꯨ ꯊꯃꯣꯏ ꯁꯦꯡꯅ ꯅꯨꯡꯁꯤꯔꯦ꯫ ꯑꯗꯨꯅ ꯇꯥ ꯀꯤꯌꯥꯝꯕꯅ ꯍꯥꯏꯕꯗꯣ ꯑꯩ ꯌꯥꯔꯒꯦ꯫" "ꯂꯤꯛꯂꯥꯏ, ꯍꯧꯖꯤꯛꯇꯤ ꯃꯗꯨꯒꯤ ꯃꯇꯝ ꯍꯦꯟꯈ꯭ꯔꯦ꯫ ꯍꯧꯖꯤꯛꯇꯤ ꯑꯩꯒꯤ ꯊꯃꯣꯏꯒꯤ ꯑꯁꯦꯡꯕ ꯅꯨꯡꯁꯤꯕꯤ ꯀꯅꯥ ꯑꯃ ꯂꯩꯔꯦ꯫ ꯃꯇꯝ ꯑꯃꯗ ꯑꯩꯅ ꯅꯪꯕꯨ ꯅꯨꯡꯁꯤꯈꯤ꯫ ꯅꯪꯕꯨ ꯑꯩꯒꯤ ꯄꯨꯟꯁꯤ ꯈꯣꯡꯂꯣꯏ ꯑꯣꯏꯒꯦ ꯈꯟꯖꯈꯤ꯫ ꯑꯗꯨꯕꯨ ꯅꯍꯥꯛꯅ ꯏꯐꯝꯗ ꯉꯥꯡꯂꯛꯈꯤꯕ ꯀꯥ ꯍꯦꯟꯕ ꯅꯪꯒꯤ ꯋꯥꯉꯥꯡ ꯁꯉꯥꯡ ꯑꯗꯨꯅ ꯑꯩꯒꯤ ꯊꯃꯣꯏꯗ ꯂꯩꯔꯝꯕ ꯅꯪꯒꯤ ꯅꯨꯡꯁꯤꯕꯗꯣ ꯃꯃꯤ ꯁꯥꯝꯍꯟꯈꯤ꯫ ꯑꯗꯨꯕꯨ ꯍꯧꯖꯤꯛꯇꯤ ꯃꯗꯨ ꯄꯨꯝꯕ ꯍꯧꯈ꯭ꯔꯦ꯫ ꯅꯪꯁꯨ ꯑꯩꯁꯨ ꯍꯧꯈ꯭ꯔꯕ ꯄꯨꯟꯁꯤꯒꯤ ꯊꯧꯗꯣꯛ ꯑꯗꯣ ꯀꯥꯎꯊꯣꯛꯅꯔꯁꯤ꯫ ꯍꯧꯖꯤꯛꯇꯤ ꯑꯩꯒꯤ ꯊꯋꯥꯏ, ꯑꯩꯒꯤ ꯅꯨꯡꯁꯤ ꯂꯩ꯫ ꯑꯗꯨꯅ ꯀꯅꯥ ꯑꯃꯕꯨ ꯑꯩꯅ ꯍꯟꯅ ꯌꯦꯡꯕ ꯄꯥꯝꯗꯦ꯫ ꯑꯩꯗꯤ ꯑꯩꯒꯤ ꯅꯨꯡꯁꯤꯕꯨ ꯊꯃꯣꯏ ꯁꯦꯡꯅ ꯅꯨꯡꯁꯤ꯫" ꯅꯨꯡꯁꯤ ꯊꯥꯖꯗꯅ ꯉꯁꯤ ꯀꯤꯌꯥꯝꯕꯒꯤ ꯃꯆꯤꯟꯗꯒꯤ ꯃꯥꯕꯨ ꯅꯨꯡꯁꯤ ꯍꯥꯏꯅ ꯍꯥꯏꯔꯛꯄꯗꯨ ꯇꯥꯕꯗ ꯉꯛꯅ ꯀꯤꯌꯥꯝꯕꯗ ꯌꯦꯡꯂꯛꯂꯝꯃꯤ꯫ ꯑꯗꯨꯕꯨ ꯑꯍꯦꯟꯕ ꯄꯥꯝꯕꯤ ꯂꯤꯛꯂꯥꯏ ꯃꯥꯗꯤ ꯀꯤꯌꯥꯝꯕꯅ ꯃꯥꯒꯤ ꯅꯨꯡꯁꯤꯕꯕꯨ ꯃꯤꯔꯥꯏꯔꯛꯄꯗꯨꯗ ꯃꯥꯒꯤ ꯏꯀꯥꯏ ꯈꯪꯗꯕꯤ ꯃꯇꯧ ꯑꯗꯨ ꯎꯠꯊꯣꯔꯛꯇꯨꯅ, "ꯃꯗꯨ ꯌꯥꯔꯣꯏ꯫ ꯇꯥ ꯀꯤꯌꯥꯝꯕꯗꯤ ꯑꯩꯒꯤꯅꯤ, ꯑꯩꯒꯤ, ꯀꯅꯥꯒꯤꯁꯨ ꯑꯣꯏꯕ ꯌꯥꯔꯣꯏ꯫ ꯑꯩꯗꯤ ꯇꯥ ꯀꯤꯌꯥꯝꯕꯗ ꯂꯩꯒꯅꯤ꯫" "ꯌꯥꯔꯦ ꯂꯤꯛꯂꯥꯏ, ꯋꯥ ꯃꯈꯥ ꯇꯥꯔꯅꯨ꯫ ꯍꯧꯖꯤꯛꯇꯤ ꯃꯗꯨꯒꯤ ꯃꯇꯝ ꯍꯦꯟꯈ꯭ꯔꯦ꯫ ꯑꯩꯕꯨ ꯋꯥ ꯃꯈꯥ ꯌꯥꯝ ꯇꯥꯅꯕ ꯁꯤꯜꯂꯛꯀꯅꯨ꯫ ꯅꯨꯡꯁꯤ, ꯂꯥꯎ ꯆꯠꯂꯁꯤ꯫" ꯂꯤꯛꯂꯥꯏ ꯀꯤꯌꯥꯝꯕꯕꯨ ꯃꯥꯒꯤ ꯑꯣꯏꯕ ꯐꯪꯍꯧꯔꯔꯣꯏ ꯈꯟꯅ ꯈꯝꯕꯟꯕ ꯁꯥꯎꯅꯤꯡꯕꯅ ꯃꯁꯥꯗ ꯂꯥꯡꯒꯣꯏ ꯆꯜꯂꯗꯨꯅ, "ꯉꯥꯏꯈꯣ, ꯆꯠꯈꯤꯕ ꯌꯥꯔꯣꯏ꯫ ꯃꯁꯤꯒꯤ ꯁꯛꯊꯤꯕꯤꯁꯤꯅ ꯑꯩꯉꯣꯟꯗꯒꯤ ꯀꯔꯤ ꯍꯦꯜꯂꯗꯅ ꯃꯥꯒꯤꯗꯃꯛ ꯑꯩꯕꯨ ꯃꯤꯔꯥꯏꯔꯤꯅꯣ? ꯑꯩꯉꯣꯟꯗꯒꯤ ꯁꯛꯊꯤꯕꯤ ꯃꯥꯅ ꯀꯩꯗ ꯍꯦꯟꯒꯦ?" "ꯁꯛꯊꯤꯕꯤꯁꯦ ꯑꯩꯒꯤꯗꯤ ꯊꯃꯣꯏꯒꯤ ꯃꯕꯦꯝꯃꯅꯤ꯫ ꯑꯗꯨꯅ ꯏꯐꯝꯗꯗꯤ ꯃꯉꯣꯟꯗꯒꯤ ꯍꯦꯟꯕꯤ ꯀꯅꯥꯁꯨ ꯂꯩꯇꯦ꯫ ꯃꯥꯏꯊꯣꯡ ꯐꯖꯕꯤ ꯁꯛ ꯍꯦꯟꯕꯤ ꯅꯉꯣꯟꯗꯒꯤꯁꯨ ꯑꯩꯒꯤ ꯁꯛꯊꯤꯕꯤꯁꯤꯅ ꯗꯃꯥꯗ ꯍꯦꯟꯅ ꯃꯊꯃꯣꯏ ꯁꯦꯡ, ꯃꯕꯨꯛꯆꯦꯜ ꯆꯥꯎ꯫ ꯐꯖꯔꯦ ꯍꯥꯏꯅ ꯃꯨꯛꯆꯔꯤꯕ ꯅꯪꯒꯤ ꯃꯥꯏꯊꯣꯡꯗꯣ ꯏꯐꯝꯗꯗꯤ ꯑꯩꯒꯤ ꯅꯨꯡꯁꯤꯒꯤ ꯈꯖꯥꯏ ꯅꯥꯝꯃ ꯐꯥꯎ ꯌꯧꯗꯦ, ꯈꯪꯉꯕ? ꯅꯪꯁꯦ ꯑꯩꯅꯗꯤ ꯌꯥꯝ ꯏꯪꯖ ꯇꯞꯆꯕꯤ, ꯃꯣꯡ ꯍꯥꯖꯗꯕꯤ ꯅꯨꯄꯤ ꯑꯃꯅꯤ ꯍꯥꯏꯅ ꯈꯜꯂꯨꯕꯅꯤ꯫ ꯑꯗꯨꯕꯨ ꯅꯪꯗꯤ ꯃꯥꯏꯊꯣꯡꯇꯃꯛ ꯐꯖꯕꯤ, ꯏꯀꯥꯏꯕ ꯈꯪꯗꯕꯤ, ꯑꯍꯦꯟꯕ ꯄꯥꯝꯕꯤ ꯑꯣꯏꯔꯒ ꯂꯩꯔꯝꯃꯤ꯫ ꯉꯁꯤ ꯅꯪꯅ ꯑꯩꯒꯤ ꯏꯐꯝꯗ ꯑꯃꯨꯛ ꯍꯜꯂꯛꯄꯒꯤ ꯃꯔꯝꯁꯨ ꯑꯩ ꯈꯪꯏ꯫ ꯑꯗꯨꯕꯨ ꯑꯩꯗꯤ ꯅꯪꯒꯨꯝꯅ ꯃꯤꯕꯨ ꯏꯀꯥꯏꯕ ꯄꯤꯗꯨꯅ ꯇꯥꯊꯤ ꯇꯥꯊꯤ ꯉꯥꯡꯉꯣꯏ꯫ ꯃꯔꯝꯗꯤ ꯑꯩ ꯅꯪꯒꯨꯝꯕ ꯃꯤ ꯅꯠꯇꯦ꯫ ꯑꯗꯨꯅ ꯑꯩꯁꯦ ꯃꯥꯏꯊꯣꯡ ꯐꯖꯕꯤ ꯁꯛ ꯍꯦꯟꯕꯤ ꯅꯪꯒꯤ ꯃꯥꯏꯊꯣꯡꯗ ꯉꯥꯎꯒꯗꯕ ꯀꯤꯌꯥꯝꯕꯗꯨ ꯅꯠꯇꯦ꯫" ꯍꯥꯏꯅ ꯀꯤꯌꯥꯝꯕꯅ ꯅꯨꯡꯁꯤꯇꯣꯝꯕꯤꯒꯤ ꯃꯈꯨꯠ ꯆꯤꯡꯗꯨꯅ ꯃꯐꯝ ꯑꯗꯨꯗꯒꯤ ꯆꯠꯈꯤ꯫ ꯂꯤꯛꯂꯥꯏ ꯆꯠꯈ꯭ꯔꯤꯕ ꯑꯅꯤꯗꯨꯗ ꯆꯥꯛꯅ ꯌꯦꯡꯗꯨꯅ ꯂꯩꯍꯧꯏ꯫ ꯁꯛꯍꯦꯟꯕꯤ ꯂꯤꯛꯂꯥꯏ ꯃꯥꯕꯨ ꯃꯤꯔꯥꯏꯗꯨꯅ ꯉꯁꯤꯗꯤ ꯀꯤꯌꯥꯝꯕꯅ ꯊꯃꯣꯏ ꯁꯦꯡꯕꯤ ꯅꯨꯡꯁꯤꯇꯣꯝꯕꯤ ꯃꯥꯕꯨ ꯑꯣꯏꯅ ꯈꯟꯈꯤꯔꯝꯃꯤ꯫ ꯃꯇꯧ ꯑꯁꯨꯝꯅ ꯀꯤꯌꯥꯝꯕꯁꯨ ꯁꯅꯥ ꯀꯣꯅꯨꯡꯗ ꯁꯤꯟꯐꯝ ꯑꯃ ꯄꯥꯏꯗꯨꯅ ꯅꯨꯡꯁꯤꯇꯣꯝꯕꯤꯒ ꯂꯨꯍꯣꯡꯗꯨꯅ ꯅꯨꯡꯉꯥꯏꯅ ꯂꯩꯈꯤꯔꯝꯃꯤ꯫ ꯀꯤꯌꯥꯝꯕꯒꯤ ꯊꯧꯅꯥ ꯐꯕ ꯊꯧꯑꯣꯡ ꯑꯃꯅ ꯈꯨꯟꯖꯥꯁꯤꯡꯕꯨ ꯊꯧꯅꯥ ꯍꯥꯞꯄꯤꯗꯨꯅ ꯐꯠꯇ꯭ꯔꯕ ꯍꯨꯔꯥꯟꯕ ꯈꯨꯠꯄꯨ ꯑꯗꯨꯕꯨ ꯃꯔꯨ ꯐꯪꯅ ꯈꯨꯜ ꯑꯗꯨꯗꯒꯤ ꯃꯨꯊꯠꯈ꯭ꯔꯕꯅꯤꯅ ꯍꯧꯖꯤꯛꯇꯤ ꯈꯨꯟꯖꯥꯁꯤꯡ ꯑꯗꯨꯁꯨ ꯑꯀꯤꯕ ꯂꯩꯇꯅ ꯇꯪꯗꯨ ꯂꯩꯇꯥꯅ ꯏꯪꯅ ꯆꯤꯛꯅ ꯄꯥꯟꯈꯤꯔꯝꯃꯤ꯫